ꯃꯤꯔꯥꯖ, ꯍꯧꯖꯤꯛꯇꯤ ꯁꯤꯒꯨꯝꯕ ꯑꯩꯈꯣꯏꯒꯤ ꯔꯦꯁꯤꯖꯝ ꯍꯥꯏꯒꯗ꯭ꯔꯥ, ꯁꯤꯒꯤ ꯔꯦꯁꯤꯁ ꯀꯩꯅꯣꯁꯦ, ꯁꯤꯒꯤ ꯏꯟꯇꯦꯟꯁꯟꯗ ꯊꯕꯛ ꯇꯧꯅꯔꯛꯄꯁꯤ ꯍꯧꯖꯤꯛꯁꯤ, ꯃꯁꯤ ꯈꯪꯗꯦ, ꯃꯁꯤꯕꯨ ꯌꯨꯅꯤꯚꯔꯁꯦꯜ ꯑꯣꯏꯔꯕ꯭ꯔꯥ ꯈꯜꯂꯤꯅꯦ꯫ ꯃꯁꯤ ꯃꯐꯝ ꯈꯨꯗꯤꯡꯃꯛꯇ, ꯑꯩꯈꯣꯏꯒꯤ ꯏꯟꯗꯤꯌꯥꯗꯗ ꯅꯠꯇ꯭ꯔꯦ, ꯃꯅꯤꯄꯨꯔꯗ ꯅꯠꯇ꯭ꯔꯦ, ꯏꯟꯗꯤꯌꯥꯗ ꯅꯠꯇ꯭ꯔꯦ, ꯑꯃꯦꯔꯤꯀꯥꯗ, ꯌꯨꯔꯣꯞꯇ ꯂꯣꯏ ꯇꯧꯔꯦꯗꯅ꯫ ꯃꯁꯤꯒꯤ ꯀꯩꯅꯣ, ꯃꯁꯤ ꯀꯩꯅꯣꯗꯤ ꯑꯩꯈꯣꯏꯒꯤ ꯔꯤꯖꯟ ꯀꯣꯖꯁꯤ ꯀꯩꯅꯣ ꯍꯥꯏꯕꯕꯨ, ꯑꯃꯗꯤ ꯂꯩ, ꯀꯣꯖꯁꯦ ꯑꯩꯈꯣꯏꯒꯤ ꯀꯨꯏꯅ ꯁꯨꯝ ꯂꯩꯃꯤꯟꯅꯔꯒ, ꯂꯩꯃꯤꯟꯅꯔꯛꯄ ꯃꯁꯦꯟꯁꯤ ꯕꯦꯂꯦꯟꯁꯇ ꯂꯩꯃꯤꯟꯅꯔꯗꯤ ꯌꯥꯏ꯫ ꯑꯗꯨꯕꯨ ꯈ꯭ꯋꯥꯏꯗꯒꯤ ꯃꯔꯨꯑꯣꯏꯕ ꯀꯣꯖꯇꯤ ꯑꯩꯈꯣꯏ ꯗꯦꯃꯣꯒ꯭ꯔꯥꯐꯤꯒꯤ ꯀꯩꯅꯣꯁꯤꯗ, ꯑꯩꯈꯣꯏꯒꯤ ꯗꯦꯃꯣꯒ꯭ꯔꯥꯐꯤ ꯍꯥꯏꯕꯁꯤ ꯑꯩꯈꯣꯏ ꯃꯩꯇꯩꯂꯣꯟꯗ ꯀꯔꯤ ꯍꯥꯏꯁꯤꯒꯦ? ꯃꯤ ꯀꯥꯡꯂꯨꯞ ꯂꯩꯔꯤꯕ ꯂꯝ ꯑꯃꯗ ꯀꯥꯡꯂꯨꯞ ꯃꯁꯦꯟ ꯂꯩꯃꯤꯟꯅꯔꯤꯕꯁꯤꯗ ꯄꯣꯄꯨꯂꯦꯁꯟꯁꯦ ꯃꯁꯤ ꯆꯦꯟꯖ ꯇꯧꯔꯛꯑꯕ꯫ ꯄꯣꯄꯨꯂꯦꯁꯟꯁꯤ ꯑꯩꯈꯣꯏꯒꯤ ꯄꯣꯄꯨꯂꯦꯁꯟꯗ ꯀꯔꯤꯒꯨꯝꯕ ꯀꯅꯥꯒꯨꯝꯕ ꯒ꯭ꯔꯨꯞ ꯑꯃꯅ ꯑꯩꯈꯣꯏꯒꯤ ꯄꯣꯄꯨꯂꯦꯁꯟꯁꯤ ꯆꯦꯟꯖ ꯇꯧꯅꯕ ꯍꯣꯠꯅꯔꯛꯄ, ꯑꯗꯨꯗꯤ ꯃꯁꯤꯒꯤ ꯀꯩꯅꯣꯁꯦ, ꯄ꯭ꯔꯣꯕ꯭ꯂꯦꯝꯁꯤ, ꯏꯁꯨꯁꯤ ꯊꯣꯛꯂꯛꯑꯦ ꯍꯥꯏꯕꯁꯦ꯫ ꯑꯥꯏ ꯃꯤꯟ, ꯏꯪꯂꯤꯁꯇ ꯍꯥꯏꯔꯒ ꯀꯔꯤ ꯍꯥꯏꯁꯤꯒꯦ? If a community wants to change, try to change the demography of the state or of the country, ꯑꯗꯨ ꯏꯁꯨꯁꯦ ꯍꯦꯛꯇ ꯂꯥꯛꯑꯦ꯫ ꯑꯗꯨꯅ ꯃꯁꯤ ꯀꯃꯥꯏꯅ ꯇꯧꯒꯦꯕꯨ, ꯑꯁꯥꯝꯅ ꯍꯧꯖꯤꯛ ꯇꯧꯔꯤꯁꯤ ꯃꯇꯝ ꯑꯃꯗ ꯑꯩꯈꯣꯏꯒꯤ ꯑꯁꯥꯝꯁꯤ ꯇꯦꯈꯥꯎ ꯍꯥꯏꯅ ꯀꯧꯏ, ꯕꯔꯥꯛ ꯚꯦꯂꯤꯁꯤ ꯃꯇꯝ ꯑꯃꯒꯤ ꯃꯃꯥꯡꯗ꯫ ꯇꯦꯈꯥꯎꯁꯤ, ꯉꯁꯤꯒꯤ ꯇꯦꯈꯥꯎꯒ ꯃꯇꯝꯗꯨꯒꯤ ꯇꯦꯈꯥꯎꯁꯤ ꯑꯉꯛꯄ ꯐꯪꯅ ꯆꯦꯟꯖ ꯇꯧꯔꯦ꯫ ꯉꯁꯤꯗꯤ ꯃꯔꯨꯑꯣꯏꯅ ꯕꯪꯒ꯭ꯂꯥꯗꯦꯁ, ꯃꯇꯝ ꯑꯃꯒꯤ ꯏꯁ ꯄꯥꯀꯤꯁꯇꯥꯟ ꯍꯥꯏꯔꯝꯕ ꯑꯗꯣꯝꯗꯒꯤ ꯂꯥꯛꯄ ꯑꯩꯈꯣꯏꯒꯤ ꯕꯪꯒꯥꯂꯤꯁꯤꯡꯁꯤꯅ ꯂꯣꯏꯅꯃꯛ ꯉꯁꯤꯗꯤ ꯗꯣꯃꯤꯅꯦꯠ ꯇꯧꯁꯤꯟꯈ꯭ꯔꯦ꯫ ꯃꯇꯝ ꯑꯃꯗ ꯑꯩꯈꯣꯏꯒꯤ ꯃꯤꯇꯩꯁꯤ ꯇꯦꯈꯥꯎꯁꯤꯗ ꯌꯥꯝꯅ ꯏꯟꯐ꯭ꯂꯨꯌꯦꯟꯁꯤꯌꯦꯜ ꯑꯣꯏꯕ, ꯑꯗꯨꯗꯒꯤ ꯄꯣꯄꯨꯂꯦꯁꯟꯁꯨ ꯌꯥꯝꯅ ꯁꯥꯏꯖꯦꯕꯜ ꯄꯣꯄꯨꯂꯦꯁꯟ ꯂꯩꯔꯝꯃꯤ꯫ ꯑꯗꯨ ꯉꯁꯤꯗꯤ ꯈ꯭ꯋꯥꯏꯗꯒꯤ ꯌꯥꯝꯅ ꯑꯁꯥꯝꯗ ꯂꯩꯔꯤꯕ ꯃꯤꯇꯩꯁꯤꯒꯤ ꯃꯅꯨꯡꯗ ꯕꯔꯥꯛ ꯚꯦꯂꯤ, ꯑꯃꯗꯤ ꯇꯦꯈꯥꯎꯁꯤꯗ ꯂꯩꯔꯤꯁꯤ, ꯁꯤ ꯑꯔꯥꯎꯟ 1.5 ꯂꯥꯛꯁꯀꯨꯝꯕ ꯂꯩ ꯍꯥꯏ꯫ ꯃꯁꯤꯒꯤꯁꯤ ꯄꯔꯁꯦꯟꯇꯦꯖ ꯌꯦꯡ ꯇꯥꯔꯗꯤ 3%ꯀꯨꯝꯕ ꯑꯣꯏ ꯍꯥꯏ꯫ 3% ꯌꯧꯕ꯭ꯔꯥ ꯌꯧꯗꯕ꯭ꯔꯥ꯫ ꯋꯦꯔꯦꯁ ꯃꯁꯤ ꯗꯤꯀꯦꯠꯁ ꯈꯔꯒꯤ ꯃꯃꯥꯡꯗ 10% ꯍꯦꯟꯅ ꯂꯩꯔꯝꯃꯦ ꯍꯥꯏꯌꯦ꯫ ꯑꯗꯣ ꯉꯁꯤꯗꯤ 10ꯗꯒꯤ 3% ꯍꯟꯊꯔꯛꯏꯅꯦ꯫ ꯑꯗꯨꯅ ꯁꯤꯒꯤ ꯗꯦꯃꯣꯒ꯭ꯔꯥꯐꯤꯒꯤ ꯑꯍꯣꯡꯕ ꯂꯥꯛꯄꯁꯤꯗ ꯅꯦꯆꯔꯦꯜꯂꯤ ꯃꯤ ꯃꯤꯒꯤ ꯂꯩꯔꯤꯕ ꯀꯝꯃ꯭ꯌꯨꯅꯤꯇꯤꯁꯤꯡꯁꯤꯗ ꯇꯣꯉꯥꯟꯕ ꯏꯀ꯭ꯋꯦꯁꯟ ꯑꯃ ꯊꯣꯛꯂꯛꯑꯦꯕ꯫ ꯃꯥꯏ ꯃꯦꯟꯇꯦꯜ, ꯃꯗꯨꯅꯁꯨ ꯃꯦꯟꯇꯦꯜ ꯀꯩꯅꯣꯗ ꯑꯩꯈꯣꯏꯒꯤ ꯃꯥꯒꯤ ꯃꯦꯟꯇꯦꯜ ꯃꯦꯀꯞꯁꯤꯗ ꯃꯁꯤꯅ ꯗꯤꯁꯇꯔꯕꯦꯟꯁ ꯑꯃ ꯄꯤ꯫ ꯑꯗꯨꯅ ꯁꯝꯅ ꯍꯥꯏꯔꯕꯗ ꯗꯦꯃꯣꯒ꯭ꯔꯥꯐꯤꯁꯤ, ꯂꯩꯔꯤꯕ ꯗꯦꯃꯣꯒ꯭ꯔꯥꯐꯤꯁꯤ ꯕꯦꯂꯦꯟꯁꯇ ꯂꯩꯔꯒꯗꯤ ꯀꯩꯁꯨ ꯊꯣꯏꯗꯣꯛꯄ ꯀꯥꯏꯗꯦ꯫ ꯃꯁꯤ USꯇ ꯉꯁꯤ ꯂꯥꯛꯏꯁꯤ ꯀꯔꯤꯒꯤꯅꯣ? USꯇ ꯉꯁꯤ ꯌꯥꯝꯅ ꯑꯗꯨꯝ ꯗꯦꯃꯣꯀ꯭ꯔꯦꯁꯤꯒꯤ ꯈ꯭ꯋꯥꯏꯗꯒꯤ ꯑꯆꯧꯕ ꯂꯩꯕꯥꯛ ꯑꯃꯅꯤ ꯍꯥꯏꯔꯤꯕ USꯇ ꯉꯁꯤ ꯔꯦꯁꯤꯁ ꯂꯥꯛꯏꯁꯤ ꯀꯩꯅꯣꯕꯣ? ꯋꯥꯏꯠꯁꯤꯡꯁꯤꯒꯤ ꯀꯩꯅꯣꯁꯤꯗ ꯑꯩꯈꯣꯏꯒꯤ ꯕ꯭ꯂꯦꯛꯀ ꯑꯗꯨꯒꯤ ꯂꯦꯇꯤꯅꯣꯁꯤꯡꯁꯤꯅ ꯍꯥꯏꯖꯤꯜꯂꯛꯑꯒ ꯄꯣꯄꯨꯂꯦꯁꯟꯁꯤ ꯆꯦꯟꯖ ꯇꯧꯈꯤꯕ ꯗꯦꯃꯣꯒ꯭ꯔꯥꯐꯤꯁꯦ꯫ ꯆꯞ ꯃꯥꯟꯅꯩ ꯉꯁꯤꯒꯤ ꯕꯔꯥꯛ ꯚꯦꯂꯤꯗ ꯇꯧꯔꯤꯕ ꯀꯩꯅꯣꯁꯤ, ꯑꯋꯥꯡ ꯐꯪꯕ ꯗꯦꯃꯣꯒ꯭ꯔꯥꯐꯤꯁꯤ ꯆꯦꯟꯖ ꯇꯧꯈ꯭ꯔꯕꯅꯤ꯫ ꯑꯗꯨꯅ ꯉꯁꯤ ꯃꯇꯝ ꯑꯃꯗ ꯏꯔꯦꯟꯖꯅ ꯂꯩꯔꯝꯕ ꯗꯦꯃꯣꯒ꯭ꯔꯥꯐꯤꯁꯤꯗ ꯑꯩꯈꯣꯏꯅꯁꯨ ꯌꯥꯝꯅ ꯑꯩꯈꯣꯏꯅ ꯅꯨꯡꯉꯥꯏꯅ ꯂꯩꯖꯔꯝꯕꯁꯦ ꯉꯁꯤꯗꯤ ꯑꯩꯈꯣꯏꯁꯤ ꯑꯗꯨꯛꯀꯤ ꯃꯇꯤꯛ ꯌꯥꯝꯅ ꯃꯥꯏꯀ꯭ꯔꯣ ꯃꯥꯏꯅꯣꯔꯤꯇꯤ ꯑꯣꯏꯔꯦ ꯕꯔꯥꯛ ꯚꯦꯂꯤꯗ꯫ ꯑꯁꯥꯝꯒꯤ ꯋꯥ, ꯍꯣꯜ ꯑꯁꯥꯝ ꯂꯩ ꯇꯣꯛꯑꯁꯤ, ꯍꯣꯜ ꯑꯁꯥꯝꯗꯗꯤ ꯑꯩꯈꯣꯏꯁꯤ ꯌꯥꯝꯅ ꯏꯟꯁꯤꯒꯅꯤꯐꯤꯀꯦꯟꯅꯤ꯫ ꯑꯗꯨ ꯕꯔꯥꯛ ꯚꯦꯂꯤꯗ ꯃꯇꯝ ꯑꯃꯒꯤ ꯌꯥꯝ ꯏꯟꯐ꯭ꯂꯨꯌꯦꯟꯁꯤꯌꯦꯜ ꯑꯣꯏꯔꯝꯕ ꯀꯝꯃ꯭ꯌꯨꯅꯤꯇꯤ ꯉꯁꯤꯗꯤ ꯄꯨꯔꯥ ꯃꯥꯔꯖꯤꯅꯦꯜ ꯀꯝꯃ꯭ꯌꯨꯅꯤꯇꯤ ꯑꯣꯏꯔꯦ꯫ ꯑꯗꯨ ꯉꯁꯥꯏꯒꯤ ꯃꯙꯨꯇꯤꯂꯥ ꯍꯥꯏꯔꯤꯕ ꯑꯩꯈꯣꯏꯒꯤ ꯏꯆꯥꯅꯨꯄꯤꯁꯤꯅ ꯂꯩꯔꯤꯕ ꯈꯨꯡꯒꯪꯁꯤꯗꯤ ꯑꯩꯈꯣꯏꯒꯤ ꯉꯁꯥꯏꯒꯤ ꯀꯩꯅꯣꯁꯦ, ꯀꯜꯄ꯭ꯔꯤꯠ ꯀꯥꯡꯕꯨꯁꯤꯒꯤ ꯀꯩꯅꯣꯁꯤꯅ ꯊꯪꯅꯅ ꯂꯩꯕ ꯈꯨꯟꯅꯤ꯫ ꯑꯁꯤꯅ ꯐꯥꯎꯕ ꯌꯣꯠꯁꯟꯒꯦ ꯌꯣꯠꯄꯗ ꯑꯗꯨꯝ ꯌꯣꯠꯄ ꯉꯝꯕꯤꯒꯗꯧꯕ ꯖꯥꯠꯅꯤ꯫ ꯃꯔꯝꯗꯤ ꯑꯩꯈꯣꯏꯒꯤ ꯂꯩꯔꯤꯕ ꯍꯦꯟ ꯇꯨ ꯃꯥꯎꯠꯇ ꯍꯤꯡꯕ, ꯌꯥꯝꯅ ꯑꯩꯈꯣꯏꯒꯤ ꯍꯦꯟ ꯇꯨ ꯃꯥꯎꯠꯇ ꯍꯤꯡꯕ ꯃꯔꯝꯗꯤ ꯄꯣꯂꯤꯇꯤꯛꯁꯇꯁꯨ ꯑꯩꯈꯣꯏ ꯑꯁꯥꯝꯗ ꯑꯩꯈꯣꯏꯒꯤ ꯀꯔꯤꯒꯨꯝꯕ ꯀꯩꯅꯣ ꯁꯦ ꯂꯩꯇꯦ꯫ ꯍꯥꯏꯕꯗꯤ ꯗꯦꯃꯣꯀ꯭ꯔꯦꯁꯤꯗꯗꯤ ꯑꯩꯈꯣꯏꯒꯤ ꯂꯣ ꯃꯦꯀꯔ ꯑꯃ ꯑꯣꯏꯕ ꯍꯥꯏꯕꯁꯤ ꯑꯩꯈꯣꯏꯒꯤ ꯄꯣꯂꯤꯇꯤꯀꯦꯜ ꯚꯣꯏꯁꯅ ꯆꯨꯝꯅꯒꯤ ꯄꯤꯄꯜꯁ ꯚꯣꯏꯁ, ꯑꯩꯈꯣꯏꯒꯤ ꯑꯁꯥꯝꯗ ꯑꯩꯈꯣꯏꯒꯤ ꯚꯣꯏꯁꯁꯦ, ꯃꯤꯇꯩꯒꯤ ꯚꯣꯏꯁꯁꯦ ꯑꯁꯥꯝꯗ ꯂꯩꯇ꯭ꯔꯦ꯫ ꯃꯔꯝꯗꯤ ꯑꯩꯈꯣꯏꯒꯤ ꯃꯤ 126ꯂ ꯑꯦꯁꯦꯝꯕ꯭ꯂꯤ ꯃꯦꯝꯕꯔ 126ꯂ ꯀꯩꯅꯣ ꯂꯩꯕꯁꯤꯡꯁꯤꯗ ꯑꯃꯐꯥꯎ ꯀꯥꯕ ꯉꯝꯗꯦ꯫ ꯊꯥꯏꯅꯉꯥꯏ ꯀꯥꯔꯝꯃꯦ ꯍꯥꯏꯗꯨꯅ ꯀꯣꯏꯁꯟ ꯑꯃꯅꯤ꯫ ꯍꯧꯖꯤꯛꯇꯤ for the last 2-3 decades ꯀꯥꯔꯛꯇꯕꯅꯤ, ꯀꯥꯕꯒꯤ ꯃꯃꯤꯁꯨ ꯂꯩꯇ꯭ꯔꯦ꯫ ꯑꯗꯨꯅ ꯃꯁꯤꯒꯤ ꯐꯤꯕꯝꯁꯤꯗ ꯀꯩꯗꯧꯒꯦꯕꯨ, ꯑꯩꯈꯣꯏꯒꯤ ꯚꯣꯏꯁꯁꯨ ꯂꯩꯔꯛꯇ꯭ꯔꯕ, ꯑꯗꯨꯗꯒꯤ ꯑꯩꯈꯣꯏꯅ ꯄꯣꯂꯤꯇꯤꯀꯦꯜ ꯑꯩꯈꯣꯏꯒꯤ ꯀꯩꯅꯣꯁꯤ, ꯄꯥꯋꯔꯁꯤ ꯑꯩꯈꯣꯏꯅ ꯄꯣꯂꯤꯇꯤꯀꯦꯜ ꯀꯩꯅꯣꯁꯤꯗ ꯀꯩꯅꯣ, ꯀꯔꯤꯒꯨꯝꯕ ꯑꯝꯇ ꯁꯥꯟꯅꯕ ꯐꯪꯗ꯭ꯔꯕꯅꯤꯅ, ꯅꯦꯆꯔꯦꯜꯂꯤ ꯏꯀꯣꯅꯣꯃꯤꯗꯁꯨ ꯑꯩꯈꯣꯏꯒꯤꯗꯃꯛꯇ ꯀꯩꯅꯣ ꯇꯧꯕꯤꯅꯕ, ꯄꯦꯇ꯭ꯔꯣꯅꯥꯏꯖ ꯇꯧꯕꯤꯅꯕ ꯂꯩꯇꯕꯅꯤꯅ, ꯉꯁꯤꯗꯤ ꯑꯩꯈꯣꯏꯗꯤ ꯍꯦꯟ ꯇꯨ ꯃꯥꯎꯠ, ꯉꯁꯤ ꯁꯨꯔꯒ ꯍꯌꯦꯡ, ꯉꯁꯤ ꯁꯨꯕꯅ ꯍꯌꯦꯡ ꯆꯥꯕ, ꯑꯗꯨꯒ ꯍꯌꯦꯡ ꯑꯃꯨꯛ ꯀꯩꯗꯧꯅꯤ, ꯍꯌꯦꯡ ꯁꯨꯕꯅ ꯍꯪꯆꯤꯠ ꯆꯥꯕ, ꯑꯗꯨꯅ ꯍꯦꯟ ꯇꯨ ꯃꯥꯎꯠꯀꯤ ꯏꯀꯣꯅꯣꯃꯤꯅꯤ ꯉꯁꯤ ꯂꯩꯔꯤꯁꯦ꯫ ꯑꯗꯨꯅ ꯑꯁꯤꯒꯨꯝꯕ ꯐꯤꯕꯝꯁꯤꯗꯗꯤ ꯈꯔ ꯈꯔ ꯍꯦꯟꯅ ꯃꯄꯥꯡꯒꯜ ꯂꯩꯕ ꯀꯥꯡꯂꯨꯞꯁꯤꯅ ꯀꯥꯡꯂꯨꯞ ꯃꯆꯥ, ꯉꯥ ꯑꯆꯧꯕꯅ ꯉꯥ ꯃꯆꯥ ꯌꯣꯛꯄꯗꯣ, ꯃꯁꯦ ꯗꯦꯃꯣꯀ꯭ꯔꯦꯁꯤ ꯆꯠꯅ ꯆꯠꯅ ꯁꯤ ꯂꯩꯔꯕꯅꯦ꯫ ꯃꯁꯤ ꯀꯔꯤꯒꯤꯅꯣ? ꯗꯦꯃꯣꯒ꯭ꯔꯥꯐꯤꯒꯤ ꯆꯦꯟꯖꯦꯁꯁꯤꯗꯒꯤ ꯂꯥꯛꯄꯅꯦꯕ꯫ ꯑꯗꯨꯅ ꯁꯝꯅ ꯍꯥꯏꯔꯕꯗ ꯂꯩꯔꯤꯕ ꯁꯤꯆꯨꯋꯦꯁꯟꯁꯤ ꯑꯩꯈꯣꯏꯒꯤ ꯅꯣꯔꯠ ꯏꯁꯀꯤ ꯃꯅꯨꯡꯗ ꯑꯩꯈꯣꯏ ꯌꯥꯝꯅ ꯏꯝꯄꯣꯔꯇꯦꯟ ꯑꯣꯏꯕ ꯑꯁꯥꯝꯁꯤ ꯉꯁꯤꯗꯤ ꯆꯨꯝꯅꯒꯤ ꯅꯣꯔꯠ ꯏꯁ ꯈꯛꯇ ꯅꯠꯇꯦ, ꯏꯁꯇꯔꯟ ꯏꯟꯗꯤꯌꯥꯗ ꯅꯦꯛꯁ ꯇꯨ ꯀꯦꯜꯀꯇꯥ, ꯑꯩꯈꯣꯏꯒꯤ ꯅꯦꯛꯁ ꯇꯨ ꯕꯦꯡꯒꯣꯜ, ꯏꯁꯇꯔꯟ ꯏꯟꯗꯤꯌꯥꯗ ꯉꯁꯤ ꯅꯣꯔꯠ ꯏꯁꯇꯤ ꯍꯥꯏꯔꯤ, ꯑꯗꯨꯕꯨ ꯅꯣꯔꯠ ꯏꯁ ꯍꯥꯏꯕꯒꯤ ꯋꯥꯅꯤ, ꯕꯠ ꯏꯁꯇꯔꯟ ꯏꯟꯗꯤꯌꯥꯅ ꯍꯥꯏꯕ ꯌꯥꯕꯅꯤ꯫ ꯉꯁꯤꯒꯤ ꯁꯚꯦꯟ ꯁꯤꯁꯇꯔꯁ, ꯏꯟꯀ꯭ꯂꯨꯗꯤꯡ ꯁꯤꯛꯀꯤꯝ ꯌꯥꯎꯔꯤ, ꯑꯩꯠ ꯁꯤꯁꯇꯔꯁ ꯂꯩꯔꯤꯕꯁꯤ ꯌꯥꯝ ꯏꯝꯄꯣꯔꯇꯦꯟ ꯑꯣꯏꯕ ꯑꯗꯨꯒꯨꯝꯕ ꯑꯩꯈꯣꯏꯒꯤ ꯔꯤꯖꯟ ꯑꯃ ꯑꯣꯏꯔꯕꯅꯤ꯫ ꯑꯗꯨꯅ ꯁꯤꯒꯤ ꯔꯤꯖꯟꯁꯤꯗ ꯑꯆꯧꯕ, ꯌꯥꯝꯅ ꯇꯝꯊꯤꯕ ꯑꯩꯈꯣꯏ ꯗꯦꯃꯣꯒ꯭ꯔꯥꯐꯤꯛ ꯆꯦꯟꯖ, ꯆꯦꯂꯦꯟꯖ ꯂꯥꯛꯑꯦ ꯍꯧꯖꯤꯛꯁꯦ꯫ ꯑꯗꯨꯅ ꯑꯃꯨꯛꯁꯨ ꯍꯦꯟꯅ ꯔꯦꯁꯤꯁ ꯀꯩꯅꯣꯁꯦ, ꯃꯤꯒꯤ ꯔꯦꯁꯤꯁ ꯏꯟꯇꯦꯟꯁꯟꯁꯦ, ꯃꯥꯒꯤ ꯃꯗꯨ ꯏꯟꯇꯦꯟꯁꯤꯇꯤꯁꯦ ꯌꯥꯝꯅ ꯍꯥꯏꯒꯠꯂꯛꯑꯦ ꯍꯧꯖꯤꯛꯁꯦ, ꯔꯦꯁꯤꯖꯝ ꯀꯩꯅꯣ ꯇꯧꯅ꯫ ꯃꯗꯨꯅ ꯃꯔꯝ ꯑꯣꯏꯔꯒꯅꯤ ꯑꯩꯈꯣꯏ, ꯑꯗꯨꯕꯨ ꯁꯤꯒꯨꯝꯕ ꯃꯇꯝꯁꯤꯗ ꯑꯩꯈꯣꯏ ꯃꯤꯇꯩꯁꯤꯡꯗꯤ ꯀꯃꯥꯏꯅ ꯇꯧꯒꯦꯕꯨ, ꯑꯩꯈꯣꯏꯒꯤ for the last 2-3 centuries ꯑꯩꯈꯣꯏꯁꯦ ꯍꯧꯖꯤꯛꯁꯤ ꯃꯤ ꯈꯨꯗꯤꯡꯃꯛ ꯑꯁꯤ ꯀꯅꯥꯒꯨꯝꯕ ꯑꯃꯠꯇꯅ ꯗꯤꯅꯥꯏ ꯇꯧꯗꯦ, ꯃꯩꯇꯩ ꯑꯁꯦ ꯁꯣ ꯐ꯭ꯔꯦꯒꯃꯦꯟꯇꯦꯗ ꯁꯣꯁꯥꯏꯇꯤ, ꯃꯩꯇꯩꯗꯧꯅ ꯂꯤꯡꯖꯦꯜ ꯃꯥꯟꯅꯗꯕ, ꯃꯩꯇꯩꯗꯧꯅ ꯑꯩꯈꯣꯏꯒꯤ ꯈꯥꯏꯕꯨꯡ ꯈꯥꯏꯕꯨꯡ ꯇꯧꯕ, ꯃꯩꯇꯩꯗꯧꯅ ꯑꯩꯈꯣꯏꯒꯤ ꯀꯩꯅꯣ ꯇꯧꯕ, ꯑꯩꯈꯣꯏꯒꯤ ꯌꯨꯅꯥꯏꯇꯦꯗ ꯑꯣꯏꯕ ꯉꯝꯗꯕ ꯀꯝꯃ꯭ꯌꯨꯅꯤꯇꯤꯁꯦ ꯉꯁꯤꯗꯤ ꯑꯩꯈꯣꯏꯒꯤ ꯅꯣꯔꯠ ꯏꯁꯁꯤꯗ ꯂꯩꯇꯦ, ꯑꯩꯈꯣꯏꯗꯤ ꯈꯛꯇꯅꯤ꯫ ꯑꯗꯨꯒ ꯄꯤꯛꯄꯁꯨ ꯌꯥꯝ ꯄꯤꯛꯄ, ꯑꯗ ꯑꯆꯧꯕ ꯀꯝꯃ꯭ꯌꯨꯅꯤꯇꯤ ꯑꯣꯏꯔꯒꯗꯤ ꯋꯥꯔꯤ ꯑꯃꯅꯤ, ꯆꯥꯎꯅ ꯑꯩꯈꯣꯏ ꯃꯤ ꯀꯔꯣꯔꯗ ꯂꯩꯔꯒꯗꯤ ꯋꯥꯔꯤ ꯑꯃꯅꯤ, ꯀꯩꯁꯨ ꯈꯟꯕ ꯌꯥꯗꯦ꯫ ꯄꯤꯛꯄꯁꯨ ꯌꯥꯝ ꯄꯤꯛꯄ ꯀꯝꯃ꯭ꯌꯨꯅꯤꯇꯤ ꯑꯣꯏꯕ, ꯍꯥꯔꯗꯂꯤ ꯁꯝ 16-17 ꯂꯥꯛꯁ ꯏꯟꯗꯤꯌꯥꯗ ꯂꯩꯔꯤꯁꯦ꯫ ꯄꯤꯛꯈ꯭ꯔꯕ ꯀꯝꯃ꯭ꯌꯨꯅꯤꯇꯤ ꯆꯪꯕꯁꯨ ꯃꯆꯦꯠ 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 ꯑꯃꯒ ꯑꯃꯒ ꯇꯤꯟꯅꯗꯕ, ꯂꯩꯔꯛ ꯑꯃ ꯈꯨꯡꯒꯪ ꯑꯃ ꯍꯥꯏꯅ ꯑꯗꯨꯃꯥꯏꯅ ꯇꯧꯅ ꯀꯝꯃ꯭ꯌꯨꯅꯤꯇꯤꯁꯤ ꯑꯩꯈꯣꯏꯅ ꯃꯗꯨ ꯑꯩꯈꯣꯏ ꯍꯤꯁꯇꯣꯔꯤꯀꯦꯜ ꯄ꯭ꯔꯣꯁꯦꯁꯇꯒꯤꯅꯤ꯫ ꯑꯁꯨꯝꯅ ꯑꯩꯈꯣꯏꯒꯤ ꯃꯩꯇꯩꯁꯤꯡꯅ ꯑꯩꯈꯣꯏꯒꯤ ꯃꯆꯣꯏ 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 ꯇꯥꯈꯤꯕꯁꯤ ꯐꯣꯔ ꯂꯥꯁ 2-3 ꯁꯦꯟꯆꯨꯔꯤꯁꯤꯗ ꯑꯩꯈꯣꯏꯗ ꯄꯤꯔꯛꯄ ꯑꯩꯈꯣꯏꯒꯤ ꯊꯣꯠ ꯄ꯭ꯔꯣꯁꯦꯁꯁꯦ, ꯑꯩꯈꯣꯏꯁꯦ ꯃꯤꯁꯤ ꯇꯤꯟꯅꯕ ꯌꯥꯗꯅꯕ, ꯑꯩꯈꯣꯏ ꯃꯁꯦꯟꯁꯨ ꯇꯤꯟꯅꯕ ꯌꯥꯗꯕ, ꯑꯩꯈꯣꯏꯅ ꯃꯩꯇꯩꯅ ꯑꯇꯣꯞꯄꯒꯁꯨ ꯇꯤꯟꯅꯕ ꯌꯥꯗꯅꯕ ꯑꯩꯈꯣꯏꯒꯤ ꯃꯇꯝꯗꯨꯒꯤ ꯑꯩꯈꯣꯏꯒꯤ ꯒꯨꯔꯨꯁꯤꯡꯁꯤꯅ ꯄꯤꯔꯝꯕ ꯊꯣꯠ ꯄ꯭ꯔꯣꯁꯦꯁꯁꯤꯅ ꯑꯩꯈꯣꯏꯁꯤ ꯌꯥꯝꯅ ꯑꯃꯒ ꯑꯃꯒꯁꯨ ꯃꯆꯣꯏ ꯃꯆꯣꯏ ꯇꯥꯍꯟꯕ, ꯑꯗꯨꯅ ꯑꯩꯈꯣꯏꯁꯦ ꯑꯃꯒ ꯑꯃꯒ ꯄꯨꯟꯕ ꯌꯥꯗꯕ, ꯑꯗꯨꯅ ꯑꯁꯨꯛꯀꯤ ꯃꯇꯤꯛ ꯊ꯭ꯔꯦꯇꯟ ꯁ꯭ꯄꯦꯁꯤꯁ ꯑꯗꯣ ꯑꯩꯈꯣꯏ ꯑꯣꯏꯔꯕꯅꯤ꯫ ꯃꯩꯇꯩꯁꯤ, ꯃꯩꯇꯩꯗꯧꯅ ꯊ꯭ꯔꯦꯇꯟ ꯁ꯭ꯄꯦꯁꯤꯁ ꯑꯣꯏꯕꯁꯦ ꯂꯩꯇ꯭ꯔꯦ ꯑꯩꯅ ꯈꯟꯖꯕꯗ꯫ ꯑꯩꯈꯣꯏꯒꯤ ꯅꯣꯔꯠ ꯏꯁꯇ ꯂꯩꯔꯤꯕ ꯑꯁꯥꯃꯤꯁ ꯈꯪꯗꯦ, ꯑꯗꯒꯤ ꯑꯩꯈꯣꯏ ꯈꯣꯡꯖꯥꯏꯁꯤꯡ ꯈꯪꯗꯦ, ꯑꯗꯒꯤ ꯃꯤꯖꯣ ꯀꯩꯅꯣ ꯈꯪꯗꯦ, ꯅꯥꯒꯥ ꯈꯪꯗꯦ, ꯃꯌꯥꯝꯁꯤ ꯃꯔꯛꯇ ꯃꯩꯇꯩꯗꯧꯅ ꯊ꯭ꯔꯦꯇꯟ ꯑꯣꯏꯕ ꯁ꯭ꯄꯦꯁꯤꯁ ꯂꯩꯇ꯭ꯔꯦ꯫ ꯃꯔꯝꯗꯤ ꯑꯩꯈꯣꯏꯗꯤ we are so disunited, ꯑꯩꯈꯣꯏꯗꯧꯅ ꯂꯤꯡꯖꯦꯜ ꯃꯥꯟꯅꯕꯁꯤ ꯂꯩꯔꯛꯇ꯭ꯔꯕꯅꯦ, ꯃꯥꯟꯅꯗꯕꯁꯦ꯫ ꯑꯗꯨꯅ ꯁꯤꯒꯨꯝꯕ ꯐꯤꯕꯝꯁꯤꯗ ꯉꯁꯤ ꯃꯙꯨꯇꯤꯂꯥꯒꯤ ꯏꯆꯥꯅꯨꯄꯤꯁꯤ ꯊꯣꯛꯆꯜꯂꯛꯄ ꯃꯇꯝꯁꯤꯗ ꯑꯩꯈꯣꯏ ꯈꯪꯉꯦ, ꯀꯌꯥꯝ ꯁꯥꯊꯤꯅ ꯁꯤꯒꯨꯝꯕ ꯀꯝꯃ꯭ꯌꯨꯅꯤꯇꯤ, ꯂꯤꯡꯖꯦꯜ ꯃꯥꯟꯅꯗꯕ, ꯑꯃꯒ ꯑꯃꯒ ꯋꯥꯔꯤ ꯁꯥꯟꯅꯕ ꯌꯥꯗꯕ, ꯃꯌꯥꯝꯒꯤ ꯑꯩꯈꯣꯏꯒꯤ ꯑꯃꯒ ꯑꯃꯒ ꯌꯥꯅꯕꯒꯤ ꯋꯥꯈꯜ ꯄꯨꯊꯣꯛꯄ ꯉꯝꯗꯕ ꯀꯝꯃ꯭ꯌꯨꯅꯤꯇꯤ ꯑꯃꯅ ꯁꯤꯒꯨꯝꯕ ꯀ꯭ꯔꯥꯏꯁꯤꯁ ꯑꯃ ꯊꯣꯛꯂꯛꯄꯗ ꯀꯌꯥꯝꯅ ꯋꯥꯕꯒꯦ ꯈꯪꯉꯦꯕ꯫ ꯑꯗꯨ ꯉꯁꯥꯏ ꯀꯩꯅꯣ ꯑꯩꯈꯣꯏ ꯃꯤꯔꯥꯖ ꯍꯥꯏꯕꯤꯈꯤꯕ ꯑꯩꯈꯣꯏꯒꯤ ꯉꯁꯤꯒꯤ ꯂꯩꯔꯤꯕ ꯑꯩꯈꯣꯏꯒꯤ ꯀꯝꯃ꯭ꯌꯨꯅꯤꯇꯤꯁꯤꯡꯒꯤ ꯏꯀ꯭ꯋꯦꯁꯟꯁꯦ ꯅꯣꯔꯠ ꯏꯁ ꯈꯛꯇ ꯅꯠꯇꯦ, ꯑꯣꯜ ꯏꯟꯗꯤꯌꯥꯗꯁꯨ, ꯏꯟꯗꯤꯌꯥ ꯄꯨꯝꯕꯗꯁꯨꯅꯤ꯫ ꯉꯁꯥꯏ ꯃꯤꯔꯥꯕꯥꯏꯒꯤ ꯄꯟꯕꯤꯈꯤꯕ ꯁꯣꯁꯤꯌꯦꯜ ꯃꯦꯗꯤꯌꯥꯗ ꯄꯨꯊꯣꯛꯅꯔꯤꯕꯁꯤꯡꯁꯦ꯫ ꯑꯗꯨꯅ ꯃꯁꯤ ꯀꯔꯤꯗꯒꯤꯅꯣ ꯍꯥꯏꯕꯗ ꯑꯩꯈꯣꯏꯒꯤ ꯉꯁꯥꯏꯒꯤ ꯑꯩꯈꯣꯏꯒꯤ ꯂꯩꯔꯤꯕ ꯁ꯭ꯇꯦꯠ, ꯑꯩꯈꯣꯏꯒꯤ ꯂꯩꯔꯤꯕ ꯍꯥꯟꯅꯒꯤ ꯂꯩꯔꯤꯕꯁꯤꯗ ꯌꯥꯝꯅ ꯇꯣꯉꯥꯟꯕ ꯑꯩꯈꯣꯏꯒꯤ ꯂꯥꯁ 5-6 ꯗꯤꯀꯦꯠꯁꯤꯗ ꯍꯣꯡꯉꯛꯄ ꯄꯣꯄꯨꯂꯦꯁꯟꯒꯤ ꯆꯦꯟꯖꯦꯁ, ꯃꯗꯨ ꯗꯦꯃꯣꯒ꯭ꯔꯥꯐꯤꯛ ꯏꯝꯕꯦꯂꯦꯟꯁ ꯂꯥꯛꯄꯁꯦ, ꯃꯁꯤꯗꯒꯤ ꯑꯆꯧꯕ ꯊ꯭ꯔꯦꯠꯅꯤ ꯃꯁꯤ꯫ ꯑꯗꯨ ꯑꯁꯤꯒꯤ ꯋꯥꯐꯝꯁꯤꯗꯅꯤ ꯑꯩꯈꯣꯏꯅ ꯋꯥꯔꯜ ꯃꯩꯇꯩ ꯀꯟꯚꯦꯟꯁꯟꯅ ꯑꯩꯈꯣꯏꯅ ꯂꯦꯞꯆꯔꯛꯏꯁꯦ꯫ ꯑꯩꯈꯣꯏꯒꯤꯁꯤ ꯀꯅꯥꯒꯨꯝꯕꯅ ꯍꯥꯏꯕ ꯂꯩ, ꯋꯥꯔꯜ ꯃꯩꯇꯩ ꯀꯟꯚꯦꯟꯁꯟꯁꯦ ꯀꯔꯤꯒꯤꯅꯣ ꯃꯩꯇꯩ ꯉꯥꯛꯇ ꯑꯣꯏꯔꯤꯗꯤ ꯍꯥꯏꯅ꯫ ꯑꯩꯈꯣꯏꯅ ꯍꯥꯏꯖꯩ, ꯋꯥꯔꯜ ꯃꯩꯇꯩ ꯀꯟꯚꯦꯟꯁꯟꯁꯤ ꯃꯩꯇꯩ ꯉꯥꯛꯇꯒꯤ ꯇꯧꯖꯔꯤꯅꯤ, ꯃꯔꯝꯗꯤ ꯀꯩꯅꯣ, ꯃꯁꯤꯗꯤ ꯑꯩꯈꯣꯏꯒꯤ ꯍꯣꯝꯋꯥꯔꯛ ꯇꯧꯖꯕꯅꯦꯕ꯫ ꯑꯩꯒꯤ ꯏꯃꯨꯡꯒꯤ ꯌꯨꯝꯁꯦ, ꯑꯩꯒꯤ ꯌꯨꯝꯁꯦ ꯁꯦꯝꯖꯔꯤꯕꯅꯦ꯫ ꯃꯤꯔꯛ ꯇꯤꯟꯒꯦ ꯍꯥꯏꯔꯒꯗꯤ ꯑꯩꯒꯤ ꯌꯨꯝꯁꯦ ꯍꯥꯟꯅ ꯁꯦꯝꯖꯤꯟꯖꯕ ꯇꯥꯏ꯫ ꯑꯩꯅ ꯃꯤꯔꯛ ꯇꯤꯟꯒꯦ ꯍꯥꯏꯔꯒ ꯑꯩ ꯌꯨꯝꯗꯤ ꯏꯀꯥꯏ ꯀꯥꯏꯗꯅ ꯂꯩꯔꯒ ꯑꯩꯒꯤ ꯃꯔꯨꯞ ꯃꯄꯥꯡꯁꯦ ꯑꯩ ꯌꯨꯝꯗ ꯄꯨꯁꯤꯜꯂꯛꯄ ꯏꯀꯥꯏꯅꯦꯕ꯫ ꯑꯗꯨꯒ ꯆꯞ ꯃꯥꯟꯅꯩ, ꯑꯩꯈꯣꯏ ꯃꯩꯇꯩ ꯑꯩꯈꯣꯏꯗꯤ ꯃꯤ ꯈꯨꯗꯤꯡꯃꯛ, ꯀꯝꯃ꯭ꯌꯨꯅꯤꯇꯤ ꯈꯨꯗꯤꯡꯃꯛꯅ ꯃꯩꯇꯩꯗꯧꯅ ꯗꯤꯚꯥꯏꯗꯦꯗ ꯑꯣꯏꯕ ꯂꯩꯇꯦ꯫ ꯃꯁꯦ ꯃꯅꯤꯄꯨꯔꯗ ꯅꯠꯇꯦ, ꯑꯁꯥꯝꯗ ꯅꯠꯇꯦ, ꯕꯪꯒ꯭ꯂꯥꯗꯦꯁꯀꯤ ꯃꯩꯇꯩꯁꯨ, ꯏꯟꯗꯤꯌꯥꯒꯤ ꯃꯩꯇꯩꯁꯨ, ꯃ꯭ꯌꯥꯟꯃꯥꯔ, ꯕꯔꯃꯥꯒꯤ ꯃꯩꯇꯩꯁꯨ ꯑꯩꯈꯣꯏ ꯁꯣ ꯗꯤꯚꯥꯏꯗꯦꯗ, ꯑꯦꯛꯁꯇ꯭ꯔꯤꯝꯂꯤ ꯗꯤꯚꯥꯏꯗꯦꯗ꯫ ꯑꯩꯈꯣꯏꯗꯧꯅ ꯗꯤꯚꯥꯏꯗ ꯑꯣꯏꯕ ꯂꯩꯇꯦ ꯑꯩꯈꯣꯏꯁꯦ꯫ ꯑꯗꯣ ꯑꯩꯈꯣꯏ ꯃꯁꯦꯟꯁꯤ ꯀꯩꯅꯣ ꯗꯤꯚꯥꯏꯗ ꯇꯧꯕꯁꯤꯒꯤ ꯈ꯭ꯋꯥꯏꯗꯒꯤ ꯑꯃꯨꯛ ꯑꯇꯣꯞꯄ ꯑꯃꯒꯤ ꯐꯣꯜ ꯑꯥꯎꯠ ꯑꯃꯅ ꯑꯩꯈꯣꯏ ꯃꯩꯇꯩꯅꯤ ꯍꯥꯏꯕꯗ ꯑꯩꯈꯣꯏꯁꯦ ꯊꯣꯏꯗꯣꯛꯅ ꯆꯥꯎꯊꯣꯛꯅꯤꯡꯉꯥꯏ ꯑꯣꯏꯕ ꯄ꯭ꯔꯥꯏꯗꯁꯦ ꯂꯩꯇ꯭ꯔꯕꯅꯦ ꯑꯩꯈꯣꯏꯁꯦ꯫ ꯑꯗꯨꯅ ꯁꯤꯒꯨꯝꯕ ꯁꯤꯆꯨꯋꯦꯁꯟꯁꯤꯗ ꯑꯩꯈꯣꯏ ꯃꯩꯇꯩꯅ ꯀꯃꯥꯏꯅ ꯇꯧꯒꯗꯒꯦ ꯍꯥꯏꯕꯁꯦ ꯑꯩꯈꯣꯏꯅ ꯑꯗꯨꯒꯤ ꯋꯥꯐꯝꯗꯨ ꯈꯟꯖꯔꯒ ꯋꯥꯔꯜ ꯃꯩꯇꯩ ꯀꯟꯚꯦꯟꯁꯟꯅ ꯃꯩꯇꯩꯁꯤꯡꯒꯤ ꯑꯣꯏꯕ ꯑꯩꯈꯣꯏꯒꯤ ꯍꯣꯝꯋꯥꯔꯛ ꯇꯧꯖꯅꯅꯕ, ꯀꯅꯥꯒꯨꯝꯕ ꯀꯝꯃ꯭ꯌꯨꯅꯤꯇꯤ ꯑꯃꯒꯤ ꯑꯒꯦꯟꯁꯇ ꯅꯠꯇꯕ, ꯀꯅꯥꯒꯨꯝꯕ ꯒ꯭ꯔꯨꯞ ꯑꯃꯒꯤ ꯑꯒꯦꯟꯁꯇ ꯅꯠꯇꯕ, ꯑꯩꯈꯣꯏ ꯈꯛꯀꯤ ꯑꯩꯒꯤ ꯌꯨꯝꯁꯦ, let us save our house first, ꯑꯩꯈꯣꯏ ꯌꯨꯝꯁꯦ ꯍꯥꯟꯅ ꯁꯦꯝꯈꯤꯁꯤ ꯍꯥꯏꯕ ꯋꯥꯈꯜꯗꯨꯗ ꯑꯩꯈꯣꯏꯅ ꯋꯥꯔꯜ ꯃꯩꯇꯩ ꯀꯟꯚꯦꯟꯁꯟꯁꯦ ꯃꯁꯤ ꯑꯣꯀꯦ, ꯑꯣꯀꯦ, ꯀꯀꯥ꯫ ꯌꯥꯝ ꯅꯨꯡꯉꯥꯏꯖꯔꯦ꯫ ꯃꯨꯚꯃꯦꯟ ꯑꯃ ꯑꯣꯏꯅ ꯁꯦꯝꯖꯔꯒ ꯑꯗꯨꯃꯥꯏꯅ ꯇꯧꯅ ꯇꯧꯖꯕꯅꯦ꯫ ꯑꯣꯀꯦ, ꯑꯣꯀꯦ, ꯀꯀꯥ꯫ ꯑꯣꯀꯦ꯫ ꯑꯩꯈꯣꯏ ꯀꯀꯥꯅ ꯃꯁꯥꯅ ꯑꯩꯈꯣꯏꯒꯤ ꯂꯩꯔꯤꯕ ꯏꯁꯨꯁꯦ ꯌꯥꯝ ꯐꯖꯅ ꯑꯦꯅꯥꯂꯥꯏꯁꯤꯁ ꯇꯧꯕꯒꯤ ꯃꯃꯤ ꯇꯥꯔꯦ꯫ ꯑꯗꯣ ꯍꯧꯖꯤꯛ ꯂꯩꯔꯤꯕ ꯃꯩꯇꯩ ꯐꯨꯔꯨꯞꯀꯤ ꯑꯣꯏꯔꯤꯕ ꯍꯧꯖꯤꯛ ꯂꯩꯔꯤꯕ ꯐꯤꯕꯝ, ꯑꯗꯨꯒ ꯌꯥꯝ ꯍꯥꯏꯂꯤ ꯗꯤꯚꯥꯏꯗꯦꯗ ꯑꯣꯏꯕ, ꯗꯤꯚꯥꯏꯗꯦꯗ ꯑꯣꯏꯕꯁꯤꯅ ꯃꯔꯝ ꯑꯣꯏꯔꯀꯥꯟꯗ ꯃꯄꯥꯡꯒꯜ ꯌꯥꯝꯅ ꯁꯣꯟꯕꯒꯤ ꯋꯥꯐꯝ, ꯑꯗꯨꯒ ꯇꯣꯉꯥꯟ ꯇꯣꯉꯥꯟꯕ ꯃꯐꯝꯁꯤꯡꯗ ꯊꯦꯡꯅꯔꯤꯕ ꯃꯩꯇꯩꯁꯤꯡꯅ ꯊꯦꯡꯅꯔꯤꯕ ꯈꯨꯗꯣꯡꯆꯥꯗꯕꯒꯤ ꯃꯇꯥꯡ, ꯑꯗꯨꯒ ꯍꯥꯏꯔꯤꯕ ꯏꯁꯨꯁꯤꯗ ꯔꯤꯐ꯭ꯂꯦꯛ ꯇꯧꯔꯒ ꯑꯃꯁꯨꯡ ꯔꯦꯁꯤꯖꯝꯒꯤ ꯀꯟꯇꯦꯛꯁꯇ ꯌꯥꯝ ꯐꯖꯅ ꯅꯩꯅꯕꯤꯈ꯭ꯔꯦ꯫ ꯍꯧꯖꯤꯛ ꯔꯦꯁꯤꯖꯝ ꯑꯃꯁꯨꯡ ꯑꯥꯏꯗꯦꯟꯇꯤꯇꯤꯒꯤ ꯄ꯭ꯔꯣꯕ꯭ꯂꯦꯝ, ꯃꯤꯁꯔꯤꯄ꯭ꯔꯖꯦꯟꯇꯦꯁꯟ ꯑꯃꯁꯨꯡ ꯑꯦꯕꯁꯦꯟꯁ ꯑꯣꯐ ꯑꯩꯈꯣꯏꯒꯤ ꯔꯤꯄ꯭ꯔꯖꯦꯟꯇꯦꯁꯟ ꯑꯃꯗꯤ ꯔꯤꯀꯣꯒꯅꯤꯁꯟꯒꯤ ꯏꯁꯨꯁꯦ ꯁꯨ ꯌꯥꯝ ꯃꯔꯤꯛ ꯆꯨꯝꯅ ꯄꯟꯕꯤꯈ꯭ꯔꯦ꯫ ꯃꯤꯔꯥꯖꯀꯤ ꯀꯩꯅꯣꯗꯨ ꯇꯧꯗ꯭ꯔꯤꯉꯩꯗ ꯑꯩ ꯋꯥ ꯑꯃ ꯍꯥꯏꯅꯤꯡꯉꯦ꯫ ꯉꯁꯥꯏ ꯃꯤꯔꯥꯖꯅ ꯍꯪꯕꯤꯔꯤꯗꯅ, ꯑꯩꯈꯣꯏ ꯃꯩꯇꯩꯁꯦ ꯊ꯭ꯔꯦꯇꯟ ꯁ꯭ꯄꯦꯁꯤꯁꯅꯤ ꯍꯥꯏꯕꯗꯨ ꯀꯔꯝꯅ ꯖꯁꯇꯤꯐꯥꯏ ꯇꯧꯗꯣꯏꯅꯣ ꯍꯥꯏꯅ ꯑꯩꯈꯣꯏ ꯇꯥꯃꯣ ꯁꯣꯅꯥꯃꯤꯗ ꯍꯪꯕꯤꯈꯤꯕꯗꯣ, ꯑꯗꯨ I think Miraj ꯃꯗꯨ ꯑꯟꯁꯔ, ꯉꯥꯏꯈꯣ, ꯉꯥꯏꯈꯣ, ꯃꯤꯔꯥꯖ ꯃꯗꯨ ꯑꯟꯁꯔ ꯐꯪꯉꯝꯒꯅꯤ ꯈꯜꯂꯤ꯫ ꯌꯦꯡꯉꯣ, ꯑꯩꯈꯣꯏ ꯃꯩꯇꯩꯁꯦ ꯌꯥꯝ ꯇꯦꯂꯦꯟꯇꯦꯗꯅꯤ, ꯃꯤꯔꯥꯖ ꯍꯥꯏꯕ ꯆꯨꯝꯃꯤ꯫ ꯂꯝ ꯈꯨꯗꯤꯡꯃꯛꯇ ꯑꯗꯨꯝ ꯁꯥꯏꯟ ꯇꯧꯕ ꯂꯩꯕꯅꯤ꯫ But when two Meitei come together ꯀꯣ, ꯑꯅꯤꯁꯦ ꯈꯟꯅꯔꯛꯀꯅꯦꯕ꯫ ꯍꯧꯖꯤꯛ ꯈꯨꯗꯝꯅꯤ ꯍꯧꯖꯤꯛ ꯍꯥꯏꯔꯤꯗꯣ, ꯑꯩꯈꯣꯏꯒꯤ ꯏꯆꯥꯅꯨꯄꯤꯁꯤꯒꯤꯗꯃꯛꯇ ꯄꯩꯁꯥꯗꯒꯤ ꯎꯀꯤꯜ ꯑꯝꯇ ꯆꯣꯡꯊꯣꯛꯎ ꯌꯥꯗꯦꯕ꯫ ꯊꯥꯖꯕ꯭ꯔꯁꯦ? ꯃꯅꯤꯄꯨꯔ ꯗꯤꯕꯂꯞꯃꯦꯟ ꯀꯥꯎꯟꯁꯤꯜꯒꯤ ꯃꯦꯝꯕꯔ 30 ꯑꯃ ꯂꯩꯕꯅꯤ, ꯀꯅꯥꯝꯇ ꯆꯪꯗꯦ꯫ ꯅꯣꯔꯠ ꯏꯁ ꯁꯤꯡꯒꯜ ꯄꯥꯏ ꯃꯁꯥ ꯂꯥꯛꯑꯒ ꯏꯆꯥ ꯅꯪꯅꯦ, ꯅꯪꯒꯤ ꯑꯉꯥꯡ ꯃꯆꯥ ꯄꯤꯛꯇ꯭ꯔꯨ ꯄꯤꯛꯏꯕ ꯑꯉꯥꯡ ꯑꯅꯤꯁꯤꯒꯤꯗꯃꯛꯇ ꯃꯤꯊꯥꯏ ꯑꯝꯇ ꯆꯥꯎ ꯍꯥꯏꯅ ꯂꯨꯄꯥ ꯑꯃ ꯄꯤꯗꯗꯦ꯫ ꯁꯤ can you believe this? ꯊꯥꯖꯕ ꯉꯝꯕ꯭ꯔꯁꯦ? ꯍꯧꯖꯤꯛꯇꯤ ꯌꯥꯒꯗ꯭ꯔꯅ? ꯑꯩꯈꯣꯏꯁꯦ ꯊ꯭ꯔꯦꯇꯟ ꯁ꯭ꯄꯦꯁꯤꯁꯅꯦ ꯑꯗꯣ꯫ ꯑꯩꯈꯣꯏ ꯊ꯭ꯔꯦꯇꯟ ꯍꯥꯏꯕ ꯑꯁꯤꯗꯒꯤ ꯍꯦꯟꯅ ꯀꯌꯥꯝ ꯁꯥꯊꯤꯕ ꯊ꯭ꯔꯦꯇꯟ ꯑꯣꯏꯗꯣꯏꯅꯣ? ꯀꯅꯥꯝꯇ ꯆꯣꯡꯊꯣꯛꯑꯦꯕ ꯉꯁꯤ, ꯑꯦꯛꯁꯦꯞ ꯋꯥꯔꯜ ꯃꯩꯇꯩ ꯀꯟꯚꯦꯟꯁꯟ ꯈꯛꯇꯅꯦꯕ ꯆꯣꯡꯊꯣꯛꯏꯁꯦ꯫ ꯑꯗꯨꯅ ꯉꯁꯥꯏꯒꯤ ꯑꯩꯈꯣꯏꯁꯦ ꯊ꯭ꯔꯦꯇꯟ ꯁ꯭ꯄꯦꯁꯤꯁꯅꯤ ꯍꯥꯏꯕꯗꯨ ꯅꯪꯅ ꯆꯤꯡꯅꯕꯗꯣ ꯑꯗꯨꯒꯤ ꯍꯥꯏꯕꯅꯤ꯫ ꯑꯗꯨꯒ ꯆꯨꯝꯃꯤ, ꯏꯟꯇꯦꯂꯦꯛꯆꯨꯋꯦꯜ ꯑꯩꯈꯣꯏ ꯃꯔꯛꯇ ꯂꯥꯏꯔꯤꯛ ꯂꯥꯏꯁꯨ ꯍꯩꯕ ꯗꯦꯜꯂꯤꯗ ꯌꯥꯝ ꯂꯩ, ꯑꯃꯦꯔꯤꯀꯥꯗ ꯀꯔꯤꯗ, ꯑꯗꯨꯕꯨ then they are good as individual members. ꯑꯗꯨ ꯃꯈꯣꯏꯁꯦ ꯀꯅꯥꯝꯇ ꯐꯝꯃꯤꯟꯅꯔꯒ ꯋꯥꯔꯤ ꯁꯥꯟꯅꯧ ꯌꯥꯔꯣꯏ꯫ ꯀꯅꯥꯒꯨꯝꯕ ꯑꯝꯇ ꯃꯣꯏꯁꯦ ꯑꯃꯒ ꯑꯃꯒ ꯄꯨꯟꯁꯤꯟꯅꯔꯒ ꯑꯦꯄ꯭ꯔꯣꯆ ꯇꯦꯕꯜ ꯋꯥꯔꯤ ꯁꯥꯕ ꯇꯧꯔꯣꯏ ꯑꯩꯈꯣꯏ ꯃꯩꯇꯩꯁꯤꯡꯁꯦ꯫ ꯃꯣꯏ ꯇꯧꯅꯤ, ꯑꯇꯣꯞꯄ ꯑꯇꯣꯞꯄ ꯀꯥꯡꯕꯨꯕꯨꯗꯤ ꯇꯧꯔꯅꯤ꯫ ꯃꯌꯥꯡꯒꯗꯤ ꯑꯃ ꯑꯃ ꯇꯧꯔꯕ ꯌꯥꯗꯦ꯫ ꯃꯩꯇꯩ ꯃꯁꯦꯟꯗꯤ ꯁꯨꯡꯄꯨꯟ ꯄꯨꯟꯕ ꯌꯥꯔꯣꯏꯕ꯫ ꯑꯗꯨꯅꯅꯤ ꯑꯩꯅ ꯉꯁꯥꯏ ꯑꯩ ꯍꯥꯏꯕꯗꯣ, ꯃꯩꯇꯩꯗꯨ ꯐ꯭ꯔꯦꯒꯃꯦꯟꯇꯦꯗ ꯑꯣꯏꯕ ꯂꯩꯇ꯭ꯔꯕꯅꯤ꯫ Therefore, ꯑꯗꯨꯅꯅꯤ ꯑꯩꯈꯣꯏꯁꯦ ꯊ꯭ꯔꯦꯇꯟ ꯁ꯭ꯄꯦꯁꯤꯁ ꯑꯣꯏꯔꯕꯅꯤ ꯍꯥꯏꯔꯤꯁꯦ꯫ ꯁꯤꯗ ꯍꯦꯟꯅ ꯍꯥꯏꯅꯤꯡꯉꯥꯏꯁꯨ ꯂꯩꯇꯦ꯫ ꯑꯦꯅꯤꯋꯦ, ꯅꯥꯎ ꯍꯧꯖꯤꯛꯀꯤ ꯅꯪꯒꯤ ꯔꯦꯁꯤꯁ ꯋꯥꯐꯝꯗꯣ, ꯔꯦꯁꯤꯖꯝꯁꯤ ꯑꯩꯅ ꯈꯟꯕꯗ ꯑꯗꯨꯛꯀꯤ ꯃꯇꯤꯛ ꯃꯁꯤꯒꯤ ꯈ꯭ꯋꯥꯏꯗꯒꯤ ꯆꯥꯎꯕ ꯃꯔꯝ ꯑꯃꯁꯨ ꯑꯣꯏꯌꯦ, ꯗꯦꯃꯣꯒ꯭ꯔꯥꯐꯤꯒꯤ ꯏꯝꯕꯦꯂꯦꯟꯁ ꯂꯥꯛꯄ꯫ Then again, ꯑꯩꯈꯣꯏꯒꯤ ꯕꯦꯁꯤꯛ ꯑꯣꯏꯕ ꯌꯦꯡꯕꯤꯌꯨ, ꯏꯆꯝ ꯆꯝꯅ ꯌꯦꯡꯕꯤꯌꯨꯀꯣ꯫ ꯑꯩꯒꯤ ꯐꯦꯃꯤꯂꯤꯗꯨꯗ, ꯐꯦꯃꯤꯂꯤꯗꯨꯒꯤ ꯔꯤꯁꯣꯔꯁꯦꯁꯇꯨꯅ ꯊꯥꯛꯄ ꯉꯝꯕ ꯃꯤ ꯑꯍꯨꯝ ꯂꯩꯕ ꯃꯇꯝꯗ, ꯃꯤ ꯑꯍꯨꯝ ꯒ꯭ꯌꯥꯟ ꯇꯥꯅ ꯂꯩꯅꯦꯕ꯫ ꯑꯗꯨꯕꯨ ꯃꯤ ꯑꯍꯨꯝꯗꯨꯒꯤ ꯃꯁꯤꯡ ꯍꯦꯟꯒꯠꯂꯕ, ꯑꯩꯒꯤ ꯔꯤꯁꯣꯔꯁꯦꯁꯁꯨ ꯂꯤꯃꯤꯇꯦꯗ ꯑꯣꯏꯔꯕ, ꯑꯩꯒꯤ ꯆꯥꯛꯂꯨꯛꯁꯦ ꯐꯪꯉꯛꯇ꯭ꯔꯕ, ꯑꯩꯒꯤ ꯆꯥꯅꯕꯒꯤ, ꯊꯛꯅꯕꯒꯤ, ꯂꯩꯅꯕꯒꯤ ꯀꯝꯐꯣꯔꯇꯦꯕꯜ ꯂꯥꯏꯐꯁꯤ ꯐꯪꯉꯛꯇ꯭ꯔꯀꯥꯟꯗꯨꯗ ꯅꯪ ꯈꯠꯅꯕ ꯍꯧꯔꯛꯀꯅꯦꯕ, ꯃꯔꯝ ꯃꯔꯝ ꯄꯤꯔꯒ꯫ ꯑꯗꯨꯅꯤ ꯃꯗꯨ ꯑꯆꯧꯕ ꯔꯦꯁꯤꯖꯝꯒꯤ ꯍꯧꯖꯤꯛ ꯏꯟꯗꯤꯌꯥꯗ ꯉꯁꯤ ꯏꯟꯗꯤꯌꯥꯗꯁꯦ ꯑꯦꯕꯟꯗꯦꯟ ꯑꯣꯏꯕ ꯑꯩꯈꯣꯏ ꯏꯀꯣꯅꯣꯃꯤꯁꯤꯅ ꯐꯔꯝꯃꯕ ꯑꯁꯨꯛ ꯌꯥꯝꯅ ꯇꯧꯔꯣꯏꯕ꯫ ꯉꯁꯤꯗꯤ ꯏꯟꯗꯤꯌꯥꯁꯤ ꯑꯁꯨꯛꯀꯤ ꯃꯇꯤꯛ ꯑꯩꯈꯣꯏꯒꯤ, ꯑꯩꯅ ꯅꯣꯡꯃ ꯑꯩꯒꯤ ꯀꯩꯅꯣ ꯏꯅꯥꯎ ꯑꯃ ꯍꯥꯏꯔꯛꯈꯤꯌꯦ, ꯑꯩꯈꯣꯏꯒꯤ ꯗꯦꯜꯂꯤꯗ ꯂꯩꯕ ꯏꯅꯥꯎ ꯑꯃꯅ, ꯗꯦꯜꯂꯤꯗ ꯁꯨꯃꯥꯏꯅ ꯇꯧꯅ ꯑꯩꯈꯣꯏ ꯔꯦꯁꯤꯁ ꯀꯩꯅꯣ ꯑꯦꯇꯦꯛꯁ ꯌꯥꯝ ꯇꯧꯔꯦ꯫ ꯌꯥꯝ ꯆꯨꯝꯃꯦ꯫ ꯑꯗꯣ ꯑꯩ ꯅꯣꯏ ꯊꯥꯖꯕ꯭ꯔꯥ, ꯃꯁꯤ ꯆꯍꯤ ꯗꯤꯀꯦꯠ 3ꯒꯤ ꯃꯃꯥꯡꯗ ꯗꯦꯜꯂꯤꯗ ꯁꯤ ꯔꯦꯁꯤꯖꯝ ꯂꯩꯔꯝꯗꯦ, ꯊꯥꯖꯕ꯭ꯔꯥ? ꯃꯣꯏ ꯉꯛꯑꯦ꯫ ꯌꯦꯡꯉꯨꯅꯦ, 1980s ꯐꯥꯎꯕ ꯗꯦꯜꯂꯤꯗ ꯉꯁꯤ ꯅꯣꯔꯠ ꯏꯁꯀꯤ ꯀꯩꯅꯣꯁꯤꯡꯁꯤ ꯌꯥꯝ ꯊꯤꯅ ꯃꯣꯏꯅ ꯇꯧꯗ꯭ꯔꯤꯕꯅꯤ, ꯇꯧꯔꯝꯗ꯭ꯔꯤꯕ꯫ ꯃꯇꯝꯗ ꯀꯔꯤꯒꯤꯅꯣ ꯍꯥꯏꯕꯕꯨ, ꯃꯈꯣꯏ ꯗꯦꯜꯂꯤꯗ ꯂꯩꯔꯤꯕ ꯃꯤꯁꯤꯡꯗꯨꯅ ꯅꯣꯔꯠ ꯏꯁ ꯃꯤꯁꯤꯡꯁꯦ ꯊ꯭ꯔꯦꯇꯅꯤꯡ, ꯃꯣꯏꯗ ꯊ꯭ꯔꯦꯠ ꯑꯣꯏꯅ ꯂꯧꯗꯦ ꯅꯣꯔꯠ ꯏꯁ ꯃꯤꯁꯤꯡꯁꯦ꯫ ꯑꯗꯨꯕꯨ ꯍꯧꯖꯤꯛꯇꯤ ꯊ꯭ꯔꯦꯠ ꯑꯣꯏꯅ ꯂꯧꯕ ꯃꯔꯝꯗꯤ ꯀꯩꯅꯣ? ꯗꯦꯜꯂꯤꯗ ꯂꯩꯔꯤꯕ ꯃꯤꯁꯤꯡꯗꯨꯅ ꯅꯣꯔꯠ ꯏꯁ ꯃꯤꯁꯤꯡꯁꯦ ꯂꯥꯛꯑꯒ ꯑꯩꯈꯣꯏꯒꯤ ꯖꯣꯕꯁꯨ ꯃꯣꯏꯅ ꯇꯧꯁꯟꯈ꯭ꯔꯦ, ꯑꯩꯈꯣꯏꯅ ꯂꯨꯄꯥ 50,000, ꯊꯥ ꯑꯃꯗ 50,000 ꯐꯪꯒꯗꯧꯕꯗꯣ ꯅꯣꯔꯠ ꯏꯁꯀꯤ ꯈꯔ ꯂꯥꯛꯑꯒ 10,000 ꯊꯕꯛ ꯇꯧꯊꯣꯛꯈ꯭ꯔꯕꯅꯤꯅ, ꯃꯥꯅ 50,000 ꯄꯤꯒꯗꯧꯕ, ꯃꯄꯨꯗꯨꯅ 50,000 ꯄꯤꯒꯗꯧꯕ 10,000ꯗ ꯑꯩꯈꯣꯏꯒꯤ ꯅꯣꯔꯠ ꯏꯁ ꯌꯥꯝꯅ ꯆꯤꯞ ꯂꯦꯕꯔꯗꯧꯅ ꯄꯤꯔꯕꯅꯤꯅ, ꯏꯟꯗꯤꯌꯟ ꯑꯇꯩ ꯗꯦꯜꯂꯤꯗ ꯂꯩꯖꯕ ꯃꯤꯁꯤꯡꯗ ꯊꯕꯛ ꯐꯪꯗ꯭ꯔꯦꯕ꯫ ꯑꯩꯈꯣꯏꯅ ꯃꯣꯏ ꯊꯕꯛ ꯃꯨꯟꯈꯤꯕꯗꯧ ꯇꯧꯔꯦꯕ꯫ ꯑꯗꯨꯅ ꯑꯗꯨꯗꯒꯤ ꯑꯩꯈꯣꯏꯁꯤ ꯅꯣꯔꯠ ꯏꯁ ꯃꯤꯁꯤꯡꯁꯤ ꯃꯈꯣꯏꯅ, ꯃꯣꯏꯅ ꯗꯦꯜꯂꯤꯒꯤ ꯑꯩꯈꯣꯏꯗꯒꯤ ꯂꯥꯛꯑꯒ ꯖꯣꯕ ꯃꯨꯟꯕ ꯑꯣꯏꯔꯦꯀꯣ꯫ ꯑꯩꯈꯣꯏꯒꯤ ꯖꯣꯕ, ꯑꯩꯈꯣꯏꯅ ꯇꯧꯒꯗꯧꯕ, ꯑꯩꯈꯣꯏ ꯏꯆꯥ ꯏꯁꯨꯅ ꯇꯧꯒꯗꯧꯕ ꯖꯣꯕꯁꯤꯡꯁꯦ ꯅꯣꯔꯠ ꯏꯁꯀꯤ ꯑꯍꯣꯡꯕ ꯂꯦꯕꯔꯁꯤꯡꯁꯤꯅ ꯃꯣꯏꯅ ꯃꯨꯟꯈꯤꯗꯅ ꯍꯥꯏꯗꯅ, ꯁꯤ ꯋꯥꯟ ꯚꯦꯔꯤ ꯏꯝꯄꯣꯔꯇꯦꯟ ꯐꯦꯛꯇꯔ꯫ ꯑꯗꯨꯅ ꯑꯩꯅ ꯑꯗꯨ ꯍꯥꯏꯔꯀꯥꯟꯗ ꯉꯁꯥꯏꯒꯤ ꯑꯩꯒꯤ ꯃꯔꯨꯞ, ꯑꯩꯈꯣꯏ ꯗꯦꯜꯂꯤꯗ ꯂꯩꯕ ꯃꯔꯨꯞꯁꯤꯅ ꯑꯩꯉꯣꯟꯗ, "ꯑꯣ, ꯇꯥꯃꯣ, ꯑꯗꯨ ꯆꯨꯝꯃꯤꯅꯦ, ꯑꯩꯈꯣꯏꯁꯨ ꯃꯗꯨ ꯈꯜꯂꯨꯗ꯭ꯔꯦ꯫" ꯑꯗꯨꯅ ꯃꯁꯤ ꯀꯩꯅꯣ, ꯉꯁꯤ ꯂꯩꯔꯝꯃꯤꯕ ꯔꯤꯁꯣꯔꯁꯦꯁ ꯒ꯭ꯌꯥꯟ ꯇꯥꯅ ꯕꯦꯂꯦꯟꯁ ꯑꯣꯏꯅ ꯂꯩꯕ ꯂꯥꯏꯐꯇꯨ ꯏꯝꯕꯦꯂꯦꯟꯁ ꯑꯣꯏꯔꯀꯥꯟꯗꯗꯤ ꯉꯁꯥꯏꯒꯤ ꯔꯦꯁꯤꯖꯝꯒꯤ ꯀꯩꯅꯣꯁꯤ ꯃꯁꯤ ꯑꯗꯨꯝ ꯂꯧꯔꯛꯀꯅꯦꯕ꯫ ꯑꯩꯈꯣꯏꯅ ꯄꯨꯟꯅ ꯂꯩꯖ, ꯑꯩꯈꯣꯏ ꯅꯨꯡꯉꯥꯏ ꯂꯩꯖꯕꯅꯤ, ꯃꯣꯏ ꯂꯥꯛꯑꯒ ꯂꯩꯁꯜꯂꯒ, ꯑꯩꯈꯣꯏ ꯌꯨꯝꯗ ꯂꯥꯛꯑꯒ ꯂꯩꯁꯜꯂꯒ, ꯑꯩꯒꯤ ꯍꯤꯡꯒꯣꯜꯗ ꯂꯥꯛꯑꯒ ꯂꯩꯁꯜꯂꯒ, ꯃꯣꯏꯅ ꯑꯩꯈꯣꯏꯕꯨ ꯊ꯭ꯔꯦꯇꯟ ꯇꯧꯕ ꯍꯥꯏꯇꯥꯔꯗꯤ ꯔꯦꯁꯤꯁ ꯂꯥꯛꯑꯣꯏꯗ꯭ꯔꯣ? Then again, ꯃꯗꯨꯒꯤ ꯃꯊꯛꯇ ꯍꯧꯖꯤꯛ ꯀꯩꯗꯧꯋꯤ? ꯉꯁꯤ ꯌꯦꯡꯕꯤꯌꯨ, ꯏꯟꯗꯤꯌꯥꯗ ꯚꯥꯔꯠꯀꯤ ꯂꯩꯔꯤꯕ ꯑꯩꯈꯣꯏꯒꯤ ꯀꯩꯅꯣ, ꯂꯩꯕꯥꯛ ꯑꯃ ꯍꯥꯏꯁꯦ ꯄꯣꯂꯤꯇꯤꯛꯁꯅ ꯄꯨꯟꯅ ꯊꯝꯕꯅꯤ, ꯑꯥꯔꯃꯤꯅ ꯄꯨꯟꯅ ꯊꯝꯕ ꯅꯠꯇꯦ꯫ ꯑꯥꯔꯃꯤꯅ ꯄꯨꯟꯕ ꯍꯥꯏꯕꯗꯤ ꯑꯩꯈꯣꯏ ꯅꯣꯔꯠ ꯀꯣꯔꯤꯌꯥꯒꯨꯝꯕꯗ ꯑꯥꯔꯃꯤꯅ ꯄꯨꯟꯒꯅꯤ꯫ ꯉꯁꯤ ꯑꯩꯈꯣꯏ ꯌꯨꯝꯊꯪꯅꯔꯤꯕ ꯕꯔꯃꯥꯗ ꯑꯥꯔꯃꯤꯅ ꯄꯨꯟꯅ ꯊꯝꯃꯤ꯫ ꯑꯥꯔꯃꯤ ꯍꯦꯛ ꯂꯩꯇ ꯕꯔꯃꯥ ꯀꯥꯏ ꯌꯥꯔꯤꯕꯅꯤ꯫ ꯅꯣꯔꯠ ꯀꯣꯔꯤꯌꯥꯁꯦ, ꯅꯣꯔꯠ ꯀꯣꯔꯤꯌꯥ ꯗꯤꯛꯇꯦꯇꯔ, ꯑꯩꯈꯣꯏ ꯅꯣꯔꯠ ꯀꯣꯔꯤꯌꯥꯁꯦ ꯇꯨꯝꯕ ꯌꯥꯔꯤꯕꯅꯤ꯫ ꯍꯥꯏꯗꯤ ꯃꯣꯏ ꯄꯨꯡꯀꯥꯏ ꯀꯥꯏ ꯌꯥꯔꯤꯕꯅꯤ꯫ ꯁꯨꯃꯥꯏꯅ ꯇꯧꯗꯅ ꯄꯣꯂꯤꯇꯤꯛꯁꯅꯅꯦꯕ ꯂꯩꯕꯥꯛ ꯑꯃ ꯂꯩꯕꯥꯛ ꯑꯃ ꯑꯣꯏꯍꯟꯕ ꯍꯥꯏꯔꯤꯁꯦ꯫ ꯉꯁꯤ ꯏꯟꯗꯤꯌꯥꯗ ꯌꯦꯡꯉꯨ, ꯏꯟꯗꯤꯌꯟ ꯄꯣꯂꯤꯇꯤꯛꯁ ꯌꯦꯡꯕꯤꯌꯨ꯫ ꯃꯇꯝꯗꯨꯒꯤ ꯑꯩꯈꯣꯏꯒꯤ ꯃꯍꯥꯠꯃꯥ ꯒꯥꯟꯙꯤꯒꯤ ꯃꯨꯚꯃꯦꯟꯗꯨꯅ ꯃꯇꯝꯗ ꯕ꯭ꯔꯤꯇꯤꯁꯁꯤꯡꯗꯒꯤ ꯂꯧꯕ ꯃꯇꯝꯗ ꯏꯟꯗꯤꯌꯥꯁꯤꯒꯤ "We are Indian" ꯍꯥꯏꯅ ꯆꯥꯎꯊꯣꯛꯆꯕ ꯐꯥꯎꯋꯦ ꯃꯇꯝꯗꯨꯗ, "We are Indian" ꯍꯥꯏꯅ ꯋꯥꯟꯅꯦꯁꯁꯨ ꯂꯩꯌꯦꯕ꯫ ꯕꯠ ꯉꯁꯤꯗꯤ ꯀꯩꯗꯧꯔꯦ? ꯉꯁꯤꯗꯤ ꯍꯤꯟꯗꯤ ꯕꯦꯜꯠ, ꯁꯥꯎꯠꯀꯤ, ꯅꯣꯔꯠ ꯏꯁꯀꯤꯅ ꯑꯩꯈꯣꯏ ꯄꯦꯟ ꯏꯟꯗꯤꯌꯥꯒꯤ ꯑꯣꯏꯕ, ꯏꯟꯗꯤꯌꯥ ꯑꯦꯁ ꯑꯦ ꯍꯣꯜ ꯌꯦꯡꯕ ꯉꯝꯕ ꯀꯩꯅꯣ, ꯑꯩꯈꯣꯏ ꯄꯣꯂꯤꯇꯤꯁꯤꯌꯟ ꯂꯤꯗꯔꯁꯦ ꯂꯩꯔꯛꯇ꯭ꯔꯦꯕ ꯉꯁꯤ꯫ ꯌꯦꯡꯕꯤꯌꯨ, ꯉꯁꯤ ꯅꯪꯒꯤ ꯚꯛꯇꯁꯤꯡꯒꯤ ꯑꯩꯈꯣꯏꯒꯤ BJPꯒꯤ ꯌꯦꯡꯕꯤꯌꯨ꯫ ꯑꯁꯤꯅ ꯌꯥꯝꯅ ꯂꯨꯕꯗꯤ ꯀꯩꯅꯣꯕꯨ, ꯔꯨꯜ ꯐꯅ ꯂꯩꯁꯅꯨ, ꯀꯣꯟꯁꯇꯤꯇ꯭ꯌꯨꯁꯟꯒꯤ ꯀꯩꯅꯣ ꯐꯅ ꯂꯩꯁꯅꯨ, ꯄ꯭ꯔꯣꯇꯦꯛ ꯇꯧꯒꯗꯧꯔꯤꯕ, ꯇꯁꯦꯡꯅ ꯑꯦꯛꯖꯤꯀ꯭ꯌꯨꯠ ꯇꯧꯗꯣꯔꯤꯗꯨꯗꯤ ꯀꯅꯥꯅꯅꯣ? ꯁ꯭ꯇꯦꯠꯀꯤ ꯂꯤꯗꯔꯁꯤꯡꯗꯨꯅꯅꯦ ꯌꯦꯡꯕꯤꯌꯨ꯫ ꯉꯁꯤ UPꯗ ꯑꯩꯈꯣꯏꯒꯤ ꯒꯥꯎ ꯔꯛꯁꯛ ꯀꯥꯡꯕꯨꯅ ꯍꯥꯠꯂꯤꯕ ꯑꯩꯈꯣꯏꯒꯤ ꯃꯨꯁꯂꯤꯝꯁꯤꯡ ꯍꯥꯠꯂꯤꯕ ꯌꯦꯡꯕꯤꯌꯨ꯫ UPꯗꯇ ꯅꯠꯇꯦ, ꯏꯟꯗꯤꯌꯥꯒꯤ ꯃꯐꯝ ꯈꯨꯗꯤꯡꯃꯛꯇ ꯌꯦꯡꯉꯨ, ꯃꯣꯏꯅ ꯃꯔꯝ ꯃꯁꯤꯕꯨ ꯂꯨꯅ ꯌꯥꯕ ꯅꯠꯇꯦ꯫ ꯒꯚꯔꯟꯃꯦꯟ ꯂꯩꯔꯤꯕꯅꯤ, ꯑꯗꯨꯕꯨ ꯀꯩꯗꯧꯒꯦ ꯍꯥꯏꯕꯕꯨ, ꯒꯚꯔꯟꯃꯦꯟꯗꯨꯕꯨ ꯆꯂꯥꯏꯔꯤꯕ, ꯂꯩꯕꯥꯛꯇꯨꯕꯨ ꯁꯥꯁꯣꯟ ꯇꯧꯔꯤꯕ, ꯁ꯭ꯇꯦꯠꯇꯨꯕꯨ ꯆꯂꯥꯏꯔꯤꯕ ꯑꯗꯨꯒꯨꯝꯕ ꯃꯦꯁꯤꯅꯔꯤ, ꯍꯣꯜ ꯃꯦꯁꯤꯅꯔꯤꯁꯦ, ꯃꯁꯤꯅ ꯂꯣꯒꯤ ꯂꯩꯔꯤꯕ ꯄ꯭ꯔꯣꯕ꯭ꯂꯦꯝꯁꯦ ꯔꯥꯎꯟ ꯑꯣꯏꯅ ꯁꯔꯀꯝꯚꯦꯟ ꯇꯧꯔ ꯆꯠꯂꯦ꯫ ꯍꯨꯔꯥꯜꯂꯤꯕꯗꯨ ꯖꯖꯗꯨꯒ ꯊꯥꯅꯥꯗꯨꯒ ꯄꯨꯂꯤꯁꯇꯨꯒ ꯃꯥꯟꯅꯔ ꯍꯨꯔꯥꯟꯕ ꯃꯁꯥꯅ ꯑꯗꯨꯝ ꯍꯨꯔꯥꯟ ꯇꯥꯕꯅꯤꯅꯦ꯫ ꯂꯣꯅ ꯉꯁꯥꯏꯒꯤ ꯑꯦꯟꯇꯤ ꯔꯦꯁꯤꯁ ꯀꯩꯅꯣꯅꯒ ꯄ꯭ꯔꯣꯕꯤꯖꯟꯅꯒ ꯀꯟꯕ ꯃꯑꯣꯡꯁꯤꯗꯤ ꯑꯩꯈꯣꯏꯒꯤ ꯏꯟꯗꯤꯌꯟꯁꯤꯡꯒꯤ ꯁ꯭ꯇꯦꯠꯁꯤꯡꯁꯤ ꯌꯦꯡꯉꯨ꯫ ꯍꯥꯟꯅ ꯌꯦꯡꯕꯤꯌꯨ, ꯁ꯭ꯇꯦꯠ, ꯏꯟꯗꯤꯕꯤꯖꯨꯋꯦꯜ ꯁ꯭ꯇꯦꯠ, ꯑꯁꯥꯝꯅ ꯀꯝꯗ ꯅꯣꯔꯠ ꯏꯁ ꯁ꯭ꯇꯦꯠ ꯑꯩꯈꯣꯏ ꯈꯪꯉꯦ꯫ ꯌꯦꯡꯕꯤꯌꯨ, UPꯗ ꯌꯦꯡꯕꯤꯌꯨ, ꯕꯤꯍꯥꯔꯗ ꯌꯦꯡꯕꯤꯌꯨ, ꯁꯥꯎꯠꯀꯤꯗ ꯌꯦꯡꯕꯤꯌꯨ, ꯗꯤꯐ꯭ꯔꯦꯟ ꯗꯤꯐ꯭ꯔꯦꯟ ꯁ꯭ꯇꯦꯠꯁꯤꯡꯁꯤ ꯌꯦꯡꯕꯤꯌꯣꯕ, ꯃꯤꯁꯦ ꯃꯥꯏꯟꯗꯨ ꯌꯦꯡꯕꯤꯌꯣꯕ, ꯍꯥꯎ ꯗꯦ ꯕꯤꯍꯦꯕ꯫ ꯁꯤ ꯌꯦꯡꯕ ꯃꯇꯝꯗ ꯀꯃꯥꯏꯅ ꯇꯧꯒꯦꯕꯨ, ꯉꯁꯤꯗꯤ ꯄꯦꯟ ꯏꯟꯗꯤꯌꯥꯒꯤ ꯑꯗꯨꯒꯨꯝꯕ, ꯑꯩꯈꯣꯏ ꯏꯟꯗꯤꯌꯥꯁꯦ ꯑꯃꯠꯇꯅꯤꯅꯦ ꯍꯥꯏꯕ ꯉꯝꯕ ꯑꯗꯨꯒꯨꯝꯕ ꯂꯤꯗꯔꯁꯤꯞꯁꯦ ꯌꯥꯝꯅ ꯇꯥꯡꯉꯦ ꯉꯁꯤꯗꯤ, ꯁꯥꯊꯤꯅ ꯇꯥꯡꯉꯦ꯫ ꯃꯇꯝꯗꯨꯒꯤ, ꯑꯩꯗꯤ ꯄꯣꯂꯤꯇꯤꯀꯦꯜ ꯄꯥꯔꯇꯤ ꯋꯥ ꯅꯠꯇꯦ, ꯂꯤꯗꯔ ꯑꯣꯏꯅ ꯍꯥꯏꯖꯒꯦ꯫ ꯃꯇꯝꯗꯨꯗ ꯍꯣꯏ, ꯐꯠꯇꯕ ꯀꯌꯥꯗꯤ ꯂꯩꯔꯝꯒꯅꯤ ꯑꯁꯣꯏꯕ, ꯑꯗꯨꯕꯨ ꯃꯇꯝꯗꯨꯒꯤ ꯅꯦꯍꯔꯨꯅ ꯄ꯭ꯔꯥꯏꯝ ꯃꯤꯅꯤꯁꯇꯔ ꯃꯇꯝꯗ, he never went to a temple ꯍꯥꯏ, ꯇꯦꯝꯄꯜꯗ ꯑꯃꯨꯛꯇ ꯆꯠꯈꯤꯗꯦ ꯅꯦꯍꯔꯨ ꯃꯇꯝꯗ꯫ ꯑꯗꯨꯗꯤ ꯃꯁꯖꯤꯗꯇ ꯑꯃꯨꯛꯇ ꯆꯠꯈꯤꯗꯦ, ꯆꯔꯆ ꯑꯃꯨꯛꯇ ꯆꯠꯈꯤꯗꯦ꯫ ꯍꯥꯏꯗꯤ ꯃꯤꯁꯤ ꯑꯩꯅ ꯀꯥꯡꯂꯨꯞ ꯑꯃꯒꯤꯗ ꯆꯠꯂꯒꯗꯤ ꯃꯁꯥꯅ ꯕꯥꯏꯁꯁꯨ ꯂꯥꯛꯑꯗꯧꯅꯤ꯫ ꯑꯗꯨꯅ ꯏꯟꯗꯤꯌꯥꯁꯤ ꯑꯃꯠꯇ ꯑꯣꯏꯅ ꯄꯨꯟꯒꯦ ꯍꯥꯏꯔꯒꯗꯤ ꯑꯗꯨꯒꯨꯝꯕ ꯙꯔꯃꯒꯨꯝꯕ ꯀꯔꯤꯒꯨꯝꯕꯗ ꯆꯪꯁꯤꯜꯂꯒ ꯑꯩꯈꯣꯏꯒꯤ ꯑꯄꯤꯁꯃꯦꯟ ꯄꯣꯂꯤꯁꯤꯒꯨꯝꯕ ꯇꯧꯕ ꯃꯁꯤ ꯐꯠꯇꯦ ꯍꯥꯏꯕꯁꯤ ꯃꯈꯣꯏ ꯃꯇꯝꯗꯨꯒꯤ ꯂꯤꯗꯔꯁꯤꯡꯅ ꯈꯪꯉꯝꯃꯦꯕ꯫ ꯑꯗꯣ ꯉꯁꯤꯗꯤ ꯃꯥꯒꯤ ꯃꯥꯒꯤ ꯚꯣꯠ ꯕꯦꯡꯛ ꯁꯥꯒꯠꯅꯕ ꯍꯣꯠꯅꯕꯗ ꯔꯤꯂꯤꯖꯟꯒꯤ ꯑꯣꯏꯔꯣ, ꯑꯃꯒꯤ ꯑꯣꯏꯔꯣ, ꯀꯥꯁꯀꯤ ꯑꯣꯏꯔꯣ, ꯃꯌꯥꯝ ꯇꯧꯔꯤꯁꯤ ꯀꯩꯅꯣ? ꯑꯁꯤꯅꯅꯤ ꯑꯩꯅ ꯏꯟꯗꯤꯌꯥꯒꯤ ꯀꯩꯅꯣꯁꯦ, ꯑꯩꯈꯣꯏꯒꯤ ꯀꯩꯅꯣꯁꯦ, ꯐ꯭ꯌꯨꯆꯔꯁꯦ ꯌꯥꯝꯅ ꯑꯩꯗꯤ ꯌꯥꯝꯅ ꯀꯩꯅꯣ ꯑꯣꯏꯅ, ꯍꯥꯏꯗꯤ ꯌꯥꯝ ꯕ꯭ꯔꯥꯏꯠ ꯑꯣꯏꯅ ꯎꯗꯦ꯫ ꯃꯔꯝꯗꯤ ꯏꯟꯗꯤꯌꯟ ꯂꯤꯗꯔꯁꯤꯞꯁꯦ ꯄꯦꯟ ꯏꯟꯗꯤꯌꯥ ꯑꯣꯏꯕ, ꯏꯟꯗꯤꯌꯥ ꯄꯨꯝꯅꯃꯛ ꯑꯣꯏꯅ ꯌꯦꯡꯕ ꯃꯁꯤ ꯑꯩꯗꯤ ꯄꯨꯡꯂꯩ ꯂꯩꯁꯤꯜꯂꯛꯇ꯭ꯔꯦꯅꯦ꯫ This is very dangerous. ꯑꯗꯨꯅ ꯄꯣꯂꯤꯇꯤꯀꯦꯜ ꯂꯤꯗꯔꯁꯤꯞꯁꯤ ꯄꯤ ꯉꯝꯗ꯭ꯔꯒꯗꯤ ꯏꯟꯗꯤꯌꯥꯗꯤ ꯀꯥꯡꯈꯣꯡ ꯆꯥꯏꯗꯧꯔꯤꯅꯤ꯫ ꯑꯥꯔꯃꯤꯅ ꯀꯌꯥꯝ ꯀꯨꯏꯅ ꯉꯥꯛꯀꯅꯤ ꯏꯟꯗꯤꯌꯥꯕꯨ? ꯅ꯭ꯌꯨꯀ꯭ꯂꯤꯌꯔ ꯕꯇꯟ ꯂꯩꯔꯕ ꯏꯟꯗꯤꯌꯥꯅꯦ, ꯑꯗꯨꯕꯨ ꯑꯥꯔꯃꯤꯅ ꯉꯥꯛꯄ ꯉꯝꯃ ꯄꯕ꯭ꯂꯤꯛꯁꯤꯡꯁꯤ ꯇꯣꯈꯥꯏ ꯇꯣꯈꯥꯏ ꯇꯥꯔꯕ, ꯁꯥꯎꯠꯅ ꯁꯥꯎꯠꯀꯤ, ꯅꯣꯔꯠꯅ ꯅꯣꯔꯠꯀꯤ, ꯍꯤꯟꯗꯤ ꯕꯦꯜꯠꯅ ꯍꯤꯟꯗꯤ ꯕꯦꯜꯠꯀꯤ, ꯋꯦꯁꯅ ꯋꯦꯁꯀꯤ, ꯅꯣꯔꯠ ꯏꯁꯅ ꯅꯣꯔꯠ ꯏꯁ ꯑꯉꯥꯡ ꯍꯥꯠ ꯆꯥꯅ ꯇꯥꯔꯗꯤ ꯉꯁꯥꯏꯒꯤ ꯑꯩꯈꯣꯏꯒꯤ ꯕꯥꯜꯀꯅꯥꯏꯖꯦꯁꯟ ꯍꯥꯏꯅ ꯑꯗꯨꯃꯛ ꯂꯥꯛꯀꯅꯤ ꯍꯥꯏꯕ ꯅꯠꯇꯦ꯫ But what is important is politically ꯑꯩꯈꯣꯏꯒꯤ ꯋꯥꯟꯅꯦꯁ ꯑꯣꯏꯕ ꯏꯟꯗꯤꯌꯥꯁꯦ ꯑꯃꯠꯇꯅꯤ ꯍꯥꯏꯅ ꯌꯦꯡꯕ ꯉꯝꯕ ꯑꯗꯨꯒꯨꯝꯕ ꯂꯤꯗꯔꯁꯤꯞꯇꯣ ꯂꯩꯔꯛꯇ꯭ꯔꯦ ꯍꯥꯏꯕꯅꯤ꯫ ꯑꯗꯨꯃꯛꯅꯤ ꯑꯩꯈꯣꯏꯅ ꯉꯁꯤ ꯌꯥꯝꯅ ꯆꯤꯡꯅꯔꯤꯁꯦ꯫ ꯑꯗꯨꯅꯅꯤ ꯉꯁꯥꯏꯒꯤ ꯀꯩꯅꯣꯅ, ꯃꯤꯔꯖꯥꯅ ꯍꯥꯏꯕ ꯀꯩꯅꯣꯒꯤ, ꯑꯩꯈꯣꯏꯒꯤ ꯔꯦꯁꯤꯁ, ꯑꯦꯟꯇꯤ ꯂꯣ, I mean, enough of law. As it is, we have enough of law. ꯂꯣꯒꯤ ꯄ꯭ꯔꯣꯕ꯭ꯂꯦꯝ ꯂꯩ ꯍꯧꯖꯤꯛꯁꯨ꯫ ꯌꯥꯝ ꯂꯩꯕꯖꯥꯠꯅꯤ꯫ ꯑꯗꯣ ꯃꯁꯤ ꯃꯌꯥꯝꯗꯣ ꯁꯔꯀꯝꯚꯦꯟ ꯇꯧꯔ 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 ꯇꯧꯕꯅꯦ꯫ ꯑꯗꯨꯅ I don't see much prospect ꯑꯗꯨꯗ ꯌꯦꯡꯕꯗ꯫ ꯑꯗꯨꯅ ꯑꯩꯈꯣꯏꯅ ꯇꯧꯒꯗꯧꯕꯗꯤ, ꯑꯩꯈꯣꯏꯒꯤꯗꯤ, ꯑꯩꯈꯣꯏꯒꯤ ꯑꯣꯏꯕ ꯄꯣꯖꯤꯁꯟꯁꯤ, ꯃꯤꯇꯩ ꯑꯣꯏꯔꯣ, ꯑꯗꯨ ꯅꯣꯔꯠ ꯏꯁꯀꯤ ꯂꯩꯔꯤꯕ ꯀꯝꯃ꯭ꯌꯨꯅꯤꯇꯤꯁꯤꯡꯁꯤ ꯒ꯭ꯌꯥꯟ ꯇꯥꯅ ꯑꯟꯗꯔꯁꯇꯦꯟ ꯇꯧꯅ, ꯑꯩꯅꯁꯨ ꯃꯤꯉꯣꯟꯗ ꯊ꯭ꯔꯦꯇꯟ ꯇꯧꯗꯕ, ꯑꯩꯅꯁꯨ ꯑꯩꯒꯤ ꯀꯩꯅꯣꯁꯤꯅ, ꯑꯩꯈꯣꯏꯒꯤ ꯂꯩꯔꯤꯕ ꯄꯣꯖꯤꯁꯟꯁꯤꯅ ꯃꯤꯕꯨ ꯈꯨꯅꯤꯡ ꯏꯟꯗꯕ, ꯑꯗꯨꯅꯦ ꯑꯩꯅ ꯉꯁꯥꯏ ꯑꯩꯅ ꯍꯥꯏꯖꯈꯤꯕ ꯑꯩꯈꯣꯏꯒꯤ ꯗꯦꯃꯣꯒ꯭ꯔꯥꯐꯤꯒꯤ ꯆꯦꯂꯦꯟꯖꯁꯤ ꯂꯥꯛꯑꯒꯗꯤꯀꯣ, ꯄꯤꯁꯐꯨꯜ ꯑꯣꯏꯕ ꯉꯝꯗꯦꯕ꯫ ꯑꯩ ꯌꯨꯝꯁꯤꯗ, ꯑꯩꯒꯤ ꯍꯤꯡꯒꯣꯜꯁꯤꯗ, ꯑꯩꯒꯤ ꯂꯩꯀꯥꯏꯁꯤꯗ ꯂꯩꯔꯤꯕ, ꯑꯩꯈꯣꯏ ꯍꯥꯟꯅ ꯂꯩꯖꯔꯝꯃꯤꯕ ꯗꯦꯃꯣꯒ꯭ꯔꯥꯐꯤꯒꯤ ꯄꯣꯄꯨꯂꯦꯁꯟꯒꯤ ꯀꯩꯅꯣꯁꯤ ꯑꯩꯅ ꯍꯦꯛ, ꯑꯃꯅ ꯍꯦꯛ ꯆꯦꯟꯖ ꯇꯧꯅꯕ ꯍꯣꯠꯅꯔꯕ, ꯑꯗꯨꯗꯅꯦꯕ ꯂꯥꯛꯏꯁꯦ꯫ ꯑꯗꯨꯅꯤ ꯃꯅꯤꯄꯨꯔꯗꯁꯨ ꯇꯧꯔꯤꯕ, ꯑꯗꯨꯅꯤ ꯅꯣꯔꯠ ꯏꯁꯇ ꯇꯧꯔꯤꯕ, ꯑꯁꯥꯝꯗ ꯇꯧꯔꯤꯕ, ꯑꯗꯨꯅꯤ ꯉꯁꯤ ꯌꯨꯔꯣꯞꯇ, ꯑꯃꯦꯔꯤꯀꯥꯗ ꯇꯧꯔꯤꯁꯦ꯫ ꯑꯗꯨꯅ ꯃꯁꯤꯗꯩꯁꯤꯗ ꯔꯦꯁꯤꯁ ꯂꯣꯅ ꯀꯩꯁꯨ ꯆꯠꯅꯕ ꯀꯥꯟꯗ ꯂꯣ ꯍꯥꯏꯕꯗꯤ it's there, ꯑꯁꯣꯏ ꯑꯉꯥꯝ ꯇꯝꯕꯅꯦ꯫ ꯈ꯭ꯋꯥꯏꯗꯒꯤ ꯂꯨꯔꯤꯗꯤ ꯒꯚꯔꯟ ꯇꯧꯔꯤꯕ ꯀꯅꯥꯅ ꯔꯨꯜ ꯇꯧꯏ? ꯄꯣꯂꯤꯇꯤꯁꯤꯌꯟꯅ ꯔꯨꯜ ꯇꯧꯕꯅꯤ꯫ ꯑꯗꯨ ꯉꯁꯤ ꯄꯦꯟ ꯏꯟꯗꯤꯌꯥꯒꯤ ꯑꯣꯏꯕ ꯚꯥꯔꯠꯀꯨꯝꯕ ꯑꯃꯠꯇꯅꯤ ꯈꯟꯕ ꯉꯝꯕ ꯑꯗꯨꯒꯨꯝꯕ ꯂꯤꯗꯔ ꯊꯣꯛꯂꯛꯄꯗꯣ, ꯃꯗꯨ ꯑꯣꯏꯅ ꯑꯩꯈꯣꯏ ꯀꯩꯅꯣ ꯇꯧꯖꯩ꯫ ꯏꯆꯥꯅꯨꯄꯤ, ꯅꯍꯥꯛꯀꯤꯗꯃꯛꯇ ꯑꯩꯈꯣꯏ ꯂꯦꯞꯄꯤ, we are behind, we are with you. ꯀꯩꯗꯧꯅꯨꯡꯗꯁꯨ ꯅꯪ ꯅꯊꯃꯣꯏ ꯄꯤꯛꯊꯒꯅꯨ꯫ ꯅꯍꯥꯛꯀꯤꯗꯃꯛꯇ ꯑꯩꯈꯣꯏꯒꯤ ꯏꯁꯥꯗ ꯑꯩꯈꯣꯏꯅ ꯍꯦꯛ ꯍꯤꯡꯂꯤ ꯃꯈꯩꯗꯤ, ꯋꯥꯔꯜ ꯃꯩꯇꯩ ꯀꯟꯚꯦꯟꯁꯟ ꯍꯦꯛ ꯂꯩꯔꯤ ꯃꯈꯩꯗꯤ ꯅꯍꯥꯛꯀꯤꯗꯃꯛꯇ we are behind you. We are with you. ꯑꯁꯤꯅꯤ ꯑꯩꯈꯣꯏ ꯂꯩꯔꯤ꯫ Thank you so much. ꯍꯝ ꯍꯦꯅꯥ ꯍꯥꯏꯗꯣ, ꯑꯩꯈꯣꯏ ꯂꯩꯔꯤ, ꯅꯪ ꯋꯥꯒꯅꯨ ꯍꯥꯏꯕ꯫ ꯃꯤ ꯈꯨꯗꯤꯡꯃꯛ ꯆꯦꯟꯈꯤ ꯇꯥꯔꯁꯨ ꯋꯥꯔꯜ ꯃꯩꯇꯩ ꯀꯟꯚꯦꯟꯁꯟꯗꯤ ꯅꯪꯒꯤ ꯂꯦꯞꯄꯤ ꯍꯥꯏꯕ꯫